ꯖꯔꯃꯟ ꯔꯣꯗ ꯅꯠꯇ꯭ꯔꯒ ꯇꯥꯏꯒꯔ ꯔꯣꯗ ꯁꯦꯝꯕ ꯌꯥꯔꯣꯏ, ꯀꯨꯀꯤꯁꯤꯡꯒꯤꯁꯨ ꯀꯦꯝꯞꯁꯤꯡ MHAꯅ ꯔꯤꯚ꯭ꯌꯨ ꯇꯧꯒꯗꯕꯅꯤ, MNYO꯫ ꯀꯅꯦꯛꯇꯤꯚꯤꯇꯤꯒꯤ ꯃꯤꯡꯗ ꯇꯥꯏꯒꯔ ꯖꯔꯃꯟ ꯔꯣꯗ ꯁꯦꯝꯕ ꯑꯃꯗꯤ ꯅꯥꯒꯥ ꯀꯨꯀꯤ ꯄꯨꯟꯅ ꯈꯨꯟꯗꯥꯃꯤꯟꯅꯔꯤꯕ ꯃꯐꯝꯁꯤꯡꯗ ꯀꯨꯀꯤꯁꯨ ꯀꯦꯝꯞ ꯊꯝꯕ ꯌꯥꯔꯣꯏ, MNYOꯅ꯫ ꯉꯔꯥꯡꯁꯨ ꯑꯩꯈꯣꯏꯒꯤ ꯔꯣꯡꯃꯩ ꯅꯥꯒꯥ ꯀꯥꯎꯟꯁꯤꯜ ꯃꯅꯤꯄꯨꯔꯅ NSCN-IMꯗ ꯋꯥꯀꯠ ꯆꯦꯔꯣꯜ ꯄꯤꯁꯤꯟꯈꯤꯕꯒꯤ ꯊꯦꯡꯅꯩ꯫ ꯃꯁꯤꯒꯤ ꯃꯇꯥꯡꯗ ꯃꯇꯧ ꯀꯔꯝꯅ ꯀꯥꯡꯄꯣꯛꯄꯤ ꯗꯤꯁꯇ꯭ꯔꯤꯛꯀꯤ ꯃꯣꯠꯕꯨꯡꯗꯒꯤ ꯆꯨꯔꯥꯆꯥꯟꯄꯨꯔ ꯐꯥꯎꯕ ꯁꯦꯝꯅꯕ ꯊꯧꯔꯥꯡ ꯇꯧꯔꯤꯕ ꯍꯥꯏꯔꯤꯕꯁꯤꯒꯤ ꯃꯇꯥꯡꯗ ꯑꯩꯈꯣꯏꯒꯤ ꯅꯤꯡꯊꯤꯅ ꯁꯔꯚꯦ ꯇꯧꯗꯅ ꯍꯦꯛꯇ ꯂꯝꯕꯤ ꯑꯃꯗ ꯄꯨꯟꯅ ꯑꯩꯈꯣꯏꯒꯤ ꯅꯥꯒꯥ ꯏꯆꯤꯜ ꯏꯅꯥꯎ ꯑꯃꯗꯤ ꯀꯨꯀꯤꯒꯤ ꯈꯨꯟꯗꯥꯃꯤꯟꯅꯔꯤꯕꯁꯤꯡꯁꯤꯗ ꯍꯥꯏꯔꯤꯕ ꯖꯔꯃꯟ ꯔꯣꯗ ꯅꯠꯇ꯭ꯔꯒ ꯇꯥꯏꯒꯔ ꯔꯣꯗ ꯁꯦꯝꯒꯅꯤ ꯍꯥꯏꯗꯅ ꯊꯧꯔꯥꯡ ꯂꯩꯕꯁꯤꯃꯛꯁꯨ ꯅꯤꯡꯊꯤꯅ ꯁꯔꯚꯦ ꯇꯧꯗꯅ ꯍꯦꯛꯇ ꯁꯦꯝꯕ ꯌꯥꯕ ꯅꯠꯇꯦ꯫ ꯃꯁꯤꯒꯤ ꯃꯇꯥꯡꯁꯤꯗꯗꯤ ꯑꯣꯖꯥ ꯒꯤꯇꯥꯖꯦꯟꯒꯤ ꯃꯣꯠꯁꯦ ꯀꯔꯤ ꯀꯃꯥꯏꯅ ꯂꯩ? ꯑꯃꯨꯛꯇꯪ ꯊꯝꯕꯤꯌꯨ꯫ ꯍꯦ, ꯃꯁꯤ ꯑꯩꯈꯣꯏꯅ ꯌꯥꯝ ꯅꯨꯡꯉꯥꯏꯇꯕꯁꯤ, ꯃꯣꯔ ꯗꯦꯟ ꯖꯔꯃꯟ ꯔꯣꯗ ꯀꯥꯏꯁꯤ ꯌꯥꯝ ꯁꯥꯡꯕ ꯍꯤꯁꯇ꯭ꯔꯤ ꯑꯃ ꯑꯣꯏꯔꯦꯀꯣ꯫ ꯇꯥꯏꯒꯔ ꯔꯣꯗ ꯀꯥꯏꯁꯤ ꯌꯥꯝ ꯁꯥꯡꯕ ꯍꯤꯁꯇ꯭ꯔꯤ ꯑꯃ ꯑꯣꯏꯔꯦ꯫ ꯃꯅꯤꯄꯨꯔꯁꯤ ꯑꯩꯈꯣꯏ ꯀꯅꯥꯒꯨꯝꯕ ꯈꯔꯅ ꯇꯧꯅꯤꯡ ꯇꯧꯅꯤꯡꯕ ꯇꯧꯕꯒꯤ ꯃꯃꯤ ꯑꯃ ꯁꯨꯝ ꯇꯥꯕꯁꯤꯗꯤ ꯑꯩꯈꯣꯏ ꯉꯁꯤ ꯉꯔꯥꯡ ꯅꯠꯇ꯭ꯔꯦꯀꯣ꯫ ꯃꯁꯤꯗ ꯑꯩꯈꯣꯏꯅ ꯑꯃꯨꯛ ꯍꯪꯖꯅꯤꯡꯉꯤꯁꯤꯅ, ꯑꯩꯈꯣꯏ ꯃꯤꯌꯥꯝꯒꯤ ꯑꯣꯏꯅ ꯃꯤꯍꯨꯠ ꯑꯣꯏꯗꯨꯅ ꯂꯩꯕꯤꯔꯤꯕ ꯃꯌꯥꯝꯁꯤꯗ ꯑꯩꯈꯣꯏꯅ ꯀꯣꯏꯁꯟ ꯍꯦꯛ ꯍꯪꯅꯤꯡꯉꯤ ꯁ꯭ꯋꯥꯏ ꯑꯦꯔꯤꯌꯥꯁꯤꯗꯅꯦꯕꯀꯣ꯫ ꯃꯣꯏ ꯃꯁꯥꯁꯤ ꯚꯣꯠ ꯀꯥꯔ ꯃꯇꯨꯡꯗ ꯑꯩꯈꯣꯏꯒꯤ, ꯀꯩ ꯍꯥꯏꯅꯤ, ꯑꯩꯈꯣꯏꯒꯤ ꯑꯦꯁꯦꯝꯕ꯭ꯂꯤꯗ ꯅꯠꯇ꯭ꯔꯒꯅ ꯉꯁꯥꯏ ꯑꯩꯈꯣꯏ ꯀꯩꯅꯣꯗ ꯉꯁꯥꯏꯒꯤ ꯋꯥꯁꯛ ꯂꯧꯕ ꯑꯃ ꯌꯥꯎꯗ꯭ꯔꯣ ꯑꯩꯈꯣꯏꯁꯦ? ꯂꯩꯕꯥꯛꯀꯤꯗꯃꯛꯇ ꯑꯩꯈꯣꯏ ꯑꯆꯨꯝꯕ ꯇꯧꯖꯅꯤ, ꯑꯁꯦꯡꯕ ꯇꯧꯖꯅꯤ, ꯂꯩꯕꯥꯛ ꯀꯥꯏꯕ ꯌꯥꯍꯜꯂꯣꯏ, ꯂꯩꯕꯥꯛ ꯀꯥꯏꯍꯜꯂꯣꯏ ꯈꯣꯠꯍꯜꯂꯣꯏ, ꯍꯥ? ꯋꯥꯠꯑꯦꯚꯔ, ꯑꯩꯈꯣꯏꯒꯤ ꯂꯩꯕꯥꯛꯀꯤ ꯃꯇꯥꯡꯗ ꯑꯩꯈꯣꯏ ꯀꯝꯄ꯭ꯔꯣꯃꯥꯏꯁ ꯇꯧꯔꯣꯏ, ꯍꯥ? ꯑꯩꯈꯣꯏ ꯑꯍꯥꯟꯕꯗ ꯑꯩꯈꯣꯏ ꯂꯩꯕꯥꯛꯀꯤꯗꯃꯛ ꯐꯥꯔꯁ ꯑꯣꯏꯅꯤ ꯀꯥꯏꯅ ꯃꯁꯤꯗ ꯂꯥꯏꯔꯤꯛ ꯑꯃ ꯄꯥꯏꯗꯅ ꯋꯥꯁꯛꯏꯕ ꯄꯣꯠꯇꯨ, ꯉꯁꯥꯏꯒꯤ ꯑꯩꯈꯣꯏꯒꯤ ꯀꯩ ꯍꯥꯏꯅꯤ, ꯇꯧꯁꯤꯟꯅꯕ ꯋꯥꯁꯛꯄꯗꯨ ꯅꯠꯇꯦ ꯍꯥꯏꯇꯥꯔꯦꯀꯣ꯫ ꯑꯗꯨꯗ ꯑꯩꯅ ꯍꯥꯏꯖꯅꯤꯡꯉꯤꯗꯤ, ꯍꯤꯁꯇ꯭ꯔꯤ ꯍꯥꯏꯕꯁꯤꯃꯗꯤ ꯑꯩꯈꯣꯏ ꯃꯗꯨ ꯃꯥꯡꯕ ꯌꯥꯕ ꯄꯣꯠ ꯅꯠꯇꯦꯕꯀꯣ꯫ ꯑꯗꯨ ꯅꯧꯅ ꯀ꯭ꯔꯤꯌꯦꯇꯔ ꯈꯔ ꯂꯥꯛꯑꯀꯥꯟꯗ ꯀ꯭ꯔꯤꯌꯦꯠ ꯇꯧꯁꯤꯜꯂꯛꯄꯁꯤꯗꯤ ꯇꯁꯦꯡꯅ ꯃꯗꯨꯒꯨꯝꯕ ꯃꯌꯥꯝꯁꯤꯡꯗꯣ ꯁꯦꯝꯗꯣꯛꯀꯦ, ꯃꯗꯨ ꯃꯌꯥꯝꯗꯣ ꯉꯥꯛꯊꯣꯛꯀꯦ, ꯑꯗꯨ ꯏꯁꯥꯒꯤ ꯂꯩꯕꯥꯛ ꯑꯃ ꯀꯟꯖꯒꯦ, ꯀꯟꯖꯅꯕ ꯍꯣꯠꯅꯕ ꯃꯇꯝꯗ ꯐꯩꯔꯦꯡ ꯇꯨꯔꯦꯡ ꯇꯧꯔꯛꯏ ꯃꯌꯥꯝꯁꯤꯡꯁꯦ ꯃꯗꯨꯒꯤ ꯑꯣꯏꯕ ꯂꯣ ꯑꯃ ꯁꯦꯝꯗꯅ ꯈꯣꯠꯇꯅ ꯆꯞ ꯆꯥꯕ ꯃꯗꯨꯒꯤ ꯑꯣꯏꯕ ꯕꯥꯏꯟꯗꯤꯡ ꯑꯃ ꯊꯝꯃꯀꯥꯟꯗ ꯑꯗꯨꯒꯨꯝꯕ ꯃꯌꯥꯝꯁꯤꯗꯒꯤ ꯇꯉꯥꯏ ꯐꯗꯅ ꯑꯩꯈꯣꯏ ꯏꯁꯥꯒꯤ ꯂꯩꯖꯔꯤꯕ ꯂꯩꯕꯥꯛꯇꯨ ꯑꯐꯕ ꯂꯝꯕꯤꯗ ꯄꯨꯒꯦ ꯍꯥꯏꯕꯒꯤꯗꯃꯛꯇ ꯚꯣꯠ ꯀꯥꯔꯛꯏ ꯅꯠꯇ꯭ꯔꯣ ꯍꯥꯏꯅ ꯄꯣꯠꯇꯣ꯫ ꯍꯧꯖꯤꯛꯁꯤ ꯇꯥꯏꯒꯔ ꯔꯣꯗ ꯀꯥꯏꯁꯤ ꯁꯥꯏꯟ ꯕꯣꯔꯗ ꯊꯦꯠꯇꯅ, ꯑꯗꯒꯤ ꯖꯔꯃꯟ ꯔꯣꯗ ꯀꯥꯏꯁꯤ ꯁꯥꯏꯟ ꯕꯣꯔꯗ ꯊꯦꯠꯇꯅ ꯍꯧꯖꯤꯛ ꯎꯔꯦ ꯅꯠꯇ꯭ꯔꯥ? ꯄꯦꯄꯔꯗ ꯎꯔꯦ, ꯑꯗꯩ ꯑꯩꯈꯣꯏ ꯏꯁꯥꯅ ꯈꯪꯉꯦ꯫ ꯍꯧꯖꯤꯛ ꯕꯤꯁꯅꯨꯄꯨꯔ ꯃꯈꯥꯒꯤ ꯄꯔꯦꯡ ꯃꯅꯨꯡꯗ ꯑꯩꯈꯣꯏ ꯇꯣꯡꯕ꯭ꯔꯥꯎ ꯀꯌꯥꯃꯨꯛ ꯆꯪꯉꯤ ꯇ꯭ꯔꯣꯕꯨꯡ ꯀꯣ, ꯑꯗ ꯈꯤꯇꯪ ꯍꯥꯏꯒꯠꯂꯒꯅꯤ꯫ ꯌꯥꯝ ꯁꯥꯡꯕ ꯅꯠꯇꯦ, ꯁꯣꯔꯤ, ꯌꯥꯝ ꯁꯥꯡꯕ ꯅꯠꯇꯦ꯫ ꯑꯩꯈꯣꯏꯒꯤ ꯃꯩꯇꯩꯒꯤ ꯂꯩꯖꯔꯤꯕ, ꯃꯩꯇꯩꯒꯤ ꯍꯥꯏꯕꯗꯤ ꯁꯦ ꯑꯩꯈꯣꯏꯅ ꯂꯧ ꯎꯖꯔꯤꯕ ꯖꯒꯥ ꯀꯣ, ꯂꯧ ꯎꯖꯔꯤꯕ ꯖꯒꯥꯗꯨꯗꯒꯤ ꯖꯁ 1.5 ꯀꯤꯂꯣꯃꯤꯇꯔꯒꯨꯝꯕ ꯆꯠꯀꯗ꯭ꯔꯥ, ꯅꯠꯇ꯭ꯔꯒꯅ ꯀꯤꯂꯣꯃꯤꯇꯔ 2ꯃꯨꯛ ꯆꯠꯀꯗ꯭ꯔꯥ, ꯁꯨꯃꯥꯏꯅ ꯁ꯭ꯇ꯭ꯔꯦꯠꯇ ꯌꯦꯡꯉꯒꯗꯤ ꯌꯥꯝ ꯅꯛꯄ ꯖꯒꯥꯅꯤꯀꯣ꯫ ꯆꯤꯡꯁꯤꯗꯒꯤ ꯅꯣꯡꯃꯩ ꯀꯥꯞꯊꯔꯛꯄ ꯃꯇꯝꯗ, ꯆꯤꯡꯗꯒꯤ ꯅꯣꯡꯃꯩ ꯀꯥꯞꯊꯔꯛꯄ ꯃꯇꯝꯗ, ꯇꯌꯥꯡꯁꯥꯡꯕꯤ ꯇ꯭ꯔꯣꯡꯂꯥꯎꯕꯤꯒꯤ ꯃꯦꯟ ꯔꯣꯗꯇꯒꯤꯅ ꯅꯥꯀꯟ ꯅꯣꯡꯄꯣꯛ ꯊꯪꯕꯗ ꯂꯩꯕ ꯌꯨꯝ ꯃꯌꯥꯝꯁꯦ ꯁꯨꯝ ꯃꯔꯨ ꯌꯧꯔꯤꯅꯦꯕꯀꯣ꯫ ꯑꯁꯤ ꯃꯦꯟ ꯔꯣꯗꯇꯒꯤꯅ ꯁꯣꯝꯒꯤ ꯁꯥꯏꯠꯀꯤ ꯀꯣ, ꯅꯣꯡꯄꯣꯛ ꯊꯪꯕ ꯁꯥꯏꯠꯀꯤ ꯌꯨꯝꯐꯥꯎꯗ ꯅꯣꯡꯃꯩ ꯃꯔꯨ ꯌꯧꯔꯤꯅꯦꯕ꯫ ꯑꯗꯨꯒꯤ ꯆꯤꯡꯃꯥꯏꯗꯨꯗꯩꯗ ꯖꯔꯃꯟ ꯔꯣꯗ ꯀꯥꯏꯁꯦ ꯁꯥꯡꯅ ꯉꯁꯤꯗꯒꯤꯅ ꯃꯇꯝ ꯈꯔꯒꯤ ꯃꯃꯥꯡꯗ, ꯆꯍꯤ ꯁꯥꯡꯕ ꯃꯃꯥꯡꯗꯒꯤ ꯂꯝꯕꯤ ꯀꯛꯇꯅ ꯈꯣꯠꯇꯅ, ꯉꯁꯥꯏꯒꯤ ꯐꯖꯅ ꯁꯦꯝꯗꯅ ꯈꯣꯠꯇꯅ, ꯃꯗꯨꯗꯩꯗ ꯉꯁꯥꯏꯒꯤ ꯌꯥꯝꯅ ꯐ꯭ꯂꯣ ꯑꯣꯏꯅ ꯆꯨꯔꯆꯥꯟꯄꯨꯔ, ꯀꯥꯡꯄꯣꯛꯄꯤ ꯂꯩꯗꯅ, ꯁꯤ ꯃꯌꯥꯝꯁꯦ ꯇꯧꯅꯤꯡꯕ ꯇꯧꯅꯤꯡꯕ ꯇꯧꯗꯅ ꯍꯧꯖꯤꯛꯇꯤ ꯈꯔ ꯇꯉꯥꯏ ꯐꯗꯅ ꯀꯔꯤ ꯍꯥꯏꯅꯤ, ꯇꯧ ꯂꯥꯛꯑ ꯄꯣꯠ ꯑꯃꯅꯦꯕꯀꯣ꯫ ꯃꯁꯤꯗꯩꯗ ꯇꯥꯏꯒꯔ ꯔꯣꯗ ꯊꯣꯟꯕꯒꯤ ꯑꯌꯥꯕꯁꯦ ꯀꯅꯥꯅ ꯄꯤꯒꯦꯕ? ꯖꯔꯃꯟ ꯔꯣꯗ ꯊꯣꯟꯕꯒꯤ ꯑꯌꯥꯕꯁꯦ ꯀꯅꯥꯅ ꯄꯤꯒꯦꯕ? Then ꯑꯃꯅ ꯍꯧꯖꯤꯛ ꯏꯁꯨ ꯌꯥꯝꯅ ꯆꯥꯎꯕ ꯀꯣꯔ ꯏꯁꯨ, ꯃꯦ 3ꯔꯗꯒꯤꯅ ꯉꯁꯤ ꯐꯥꯎ ꯍꯧꯔꯛꯏꯕ ꯏꯔꯥꯡꯁꯤꯒꯤ ꯃꯅꯨꯡꯗ ꯅꯤꯡꯐꯨꯡ ꯅꯤꯡꯐꯨꯡ ꯉꯥꯡꯅꯔꯒ ꯂꯩꯔꯤꯕ ꯑꯗꯨꯒꯨꯝꯕ ꯁꯦ ꯇꯨꯔꯕꯨꯡ ꯕꯪꯒ꯭ꯂꯥꯗꯒꯤ ꯈꯤꯇꯪ ꯍꯥꯏꯗꯔ ꯂꯩꯔꯤꯕ ꯀꯣ, ꯑꯩꯈꯣꯏ ꯋꯥꯏꯈꯨꯔꯨꯞꯀꯤ ꯖꯒꯥꯗ ꯂꯩꯔꯤꯕ ꯖꯒꯥꯁꯤꯗ ꯑꯩꯈꯣꯏꯒꯤ ꯀꯔꯤ ꯀꯨꯀꯤ, ꯑꯪꯒ꯭ꯂꯣ ꯀꯨꯀꯤ ꯋꯥꯔ, 1917, 1919 ꯀꯣ, ꯁꯦꯟꯇꯅꯔꯤ ꯒꯦꯠ ꯑꯆꯧꯕ ꯑꯃ ꯂꯩꯔꯤꯁꯦ꯫ ꯑꯁꯤ ꯀꯅꯥꯅ ꯑꯌꯥꯕ ꯄꯤꯔ ꯁꯥꯒꯦꯕ? ꯍꯤꯁꯇ꯭ꯔꯤꯗ ꯑꯁꯦ ꯑꯩꯈꯣꯏꯒꯤ ꯌꯥꯝꯅ ꯌꯪꯒꯦꯁ ꯄꯣꯂꯤꯇꯤꯁꯤꯌꯥꯟ ꯍꯥꯏꯇꯥꯔꯦꯀꯣ, ꯌꯥꯝ ꯌꯪꯒꯦꯁ ꯄꯣꯂꯤꯇꯤꯁꯤꯌꯥꯟ ꯑꯩꯈꯣꯏ ꯃꯍꯦꯁꯣꯔ ꯊꯧꯅꯥꯎꯖꯝꯅ ꯑꯁꯤ ꯃꯃꯥꯡꯗ RTI ꯊꯥꯔꯒ ꯃꯤꯅꯤꯁꯇ꯭ꯔꯤ ꯑꯣꯐ ꯍꯣꯝ ꯑꯦꯐꯦꯌꯔꯁꯇ ꯍꯪꯈꯤꯕꯒꯤ ꯀꯣꯏꯁꯟ ꯑꯩꯈꯣꯏ ꯃꯌꯥꯝ, ꯃꯤꯌꯥꯝꯅ ꯈꯪꯅꯔꯦ꯫ ꯃꯤꯅꯤꯁꯇ꯭ꯔꯤ ꯑꯣꯐ ꯍꯣꯝ ꯑꯦꯐꯦꯌꯔꯁꯇ ꯂꯥꯛꯈꯤꯕ ꯀꯣꯏꯁꯟꯁꯤ ꯑꯪꯒ꯭ꯂꯣ ꯀꯨꯀꯤ ꯋꯥꯔ ꯊꯣꯛꯈꯤꯕ ꯂꯩꯇꯦ ꯍꯥꯏꯕ ꯍꯤꯁꯇ꯭ꯔꯤ ꯑꯃ ꯃꯌꯦꯛ ꯁꯦꯡꯅ ꯄꯜꯂꯛꯈ꯭ꯔꯦ꯫ ꯑꯗꯨꯒꯤ ꯃꯇꯥꯡꯗ ꯑꯃꯨꯛ ꯃꯅꯤꯄꯨꯔꯒꯤ PWD ꯗꯤꯄꯥꯔꯠꯃꯦꯟꯗ, ꯃꯅꯤꯄꯨꯔꯒꯤ PWD ꯗꯤꯄꯥꯔꯠꯃꯦꯟꯗ ꯀꯩꯗꯧꯔꯦ? ꯑꯩꯈꯣꯏ ꯍꯧꯖꯤꯛ ꯁꯦꯝꯃꯤꯕ ꯁꯦꯟꯇꯅꯔꯤ ꯒꯦꯠꯁꯦ ꯃꯅꯤꯄꯨꯔ ꯂꯩꯉꯥꯛꯀꯤ ꯑꯌꯥꯕ ꯂꯧꯈꯤꯕ꯭ꯔꯥ ꯍꯪꯕ ꯀꯣꯏꯁꯟꯗ ꯑꯌꯥꯕ ꯄꯤꯗꯦ ꯍꯥꯏꯕꯒꯤ ꯑꯣꯏꯕ ꯑꯗꯨꯒꯨꯝꯕ ꯌꯥꯝ ꯃꯌꯦꯛ ꯂꯥꯔꯕ ꯑꯩꯈꯣꯏ ꯀꯣꯄꯤ ꯑꯩꯈꯣꯏ ꯎꯔꯦ ꯀꯣ꯫ ꯑꯗꯨ ꯑꯣꯏꯇꯥꯔꯒꯗꯤ ꯃꯔꯨꯑꯣꯏꯅ ꯁꯦꯟꯇꯅꯔꯤ ꯒꯦꯠꯇꯨꯗꯩꯗꯨꯗ ꯃꯣꯏ ꯃꯁꯦꯟ ꯌꯨ ꯊꯛꯆꯟꯅꯔꯒ, ꯃꯣꯏ ꯃꯁꯦꯟ ꯅꯤꯁꯥ ꯁꯤꯖꯤꯟꯅꯔꯒ, ꯃꯣꯏ ꯃꯁꯦꯟ ꯄꯣꯄꯤ ꯊꯛꯅꯔꯒ, ꯄꯣꯄꯤ ꯆꯥꯅꯔꯒ, ꯉꯥꯎꯁꯟꯅꯔꯒ, ꯑꯗꯨꯒ ꯇꯌꯥꯔ ꯑꯃꯅꯤ ꯃꯩ ꯊꯥꯔꯒ ꯃꯩꯇꯩꯅ ꯊꯥꯕꯅꯤ ꯀꯥꯏꯅ ꯕ꯭ꯂꯦꯝ ꯇꯧꯁꯤꯜꯂꯀꯥꯟꯗ ꯄ꯭ꯔꯣꯚꯣꯀꯦꯁꯟ ꯑꯃ ꯂꯥꯛꯈ꯭ꯔꯤꯅꯦꯕ ꯑꯗꯨꯗꯤꯀꯣ꯫ ꯑꯗꯨꯒꯤ ꯁꯦꯟꯇꯅꯔꯤ ꯒꯦꯠꯁꯦ ꯀꯩꯗꯧꯉꯩ ꯊꯨꯒꯥꯏꯗꯣꯏꯅꯣꯕ? ꯀꯩꯗꯧꯉꯩ ꯂꯧꯊꯣꯛꯄꯤꯗꯣꯏꯅꯣ ꯃꯅꯤꯄꯨꯔ ꯒꯣꯔꯃꯦꯟ ꯈꯪꯖꯅꯤꯡꯉꯤꯁꯤꯀꯣ꯫ ꯑꯗꯣ ꯃꯣꯏꯒꯤꯗꯤ ꯂꯧꯊꯣꯛꯄ ꯊꯨꯒꯥꯏꯕꯗꯤ ꯂꯥꯏꯔꯗꯅ ꯂꯩꯇꯕ ꯄꯣꯠꯇꯨꯃ ꯍꯧꯖꯤꯛ ꯀꯩꯗꯧꯔꯦ? 100 ꯌꯔꯁ, ꯆꯍꯤ 100 ꯁꯨꯔꯛꯄꯒꯤ ꯒꯣꯜꯗꯟ ꯖꯨꯕꯤꯂꯤ ꯄꯥꯡꯊꯣꯛꯇꯨꯅ ꯍꯧꯖꯤꯛ ꯀꯩꯗꯧꯔꯦ? ꯑꯗꯨꯒꯨꯝꯕ ꯁꯦꯟꯇꯅꯔꯤ ꯒꯦꯠ, ꯑꯗꯨꯒꯨꯝꯕ ꯅꯨꯡ ꯃꯌꯥꯝꯁꯤꯡꯁꯦ ꯃꯐꯝ ꯈꯨꯗꯤꯡꯃꯛ, ꯃꯅꯤꯄꯨꯔꯒꯤ ꯆꯤꯡꯒꯤ ꯑꯦꯔꯤꯌꯥ ꯃꯐꯝ ꯈꯨꯗꯤꯡꯃꯛꯇ ꯂꯣꯏꯅ ꯌꯦꯡꯁꯤꯟꯗꯅ ꯉꯁꯤ ꯀꯩꯗꯧꯔꯦ? ꯃꯣꯏ ꯆꯍꯤ ꯑꯪꯒ꯭ꯂꯣ ꯀꯨꯀꯤ ꯋꯥꯔꯁꯦ ꯍꯤꯁꯇ꯭ꯔꯤ ꯑꯃ ꯑꯣꯏꯅ ꯂꯩꯕꯒꯤ ꯇꯥꯏꯞꯇ ꯀ꯭ꯔꯤꯌꯦꯠ ꯇꯧꯈꯠꯂꯒ ꯉꯁꯤ ꯀꯩꯗꯧꯔꯦ? ꯑꯗꯨꯝ ꯁꯥꯒꯠꯅꯕ ꯍꯣꯠꯅꯔꯤꯕꯀꯣ꯫ ꯑꯁꯤ ꯁꯤꯒꯨꯝꯕ ꯃꯌꯥꯝꯁꯤꯡꯁꯤ ꯍꯤꯌꯥꯏ ꯑꯩꯈꯣꯏꯅ ꯍꯥꯏꯖꯅꯤꯡꯉꯤꯗꯤ, ꯁꯤꯒꯨꯝꯕ ꯃꯌꯥꯝꯁꯤꯡꯁꯤ ꯃꯇꯝ ꯆꯥꯅ ꯒꯣꯔꯃꯦꯟꯒꯤ ꯇꯧꯐꯝ ꯊꯣꯛꯄ ꯃꯊꯧ ꯇꯧꯗ꯭ꯔꯕꯅꯤꯅ, ꯍꯌꯦꯡ ꯁꯤ ꯂꯧꯊꯣꯛꯅꯅꯕ ꯅꯠꯇ꯭ꯔꯒꯅ ꯂꯧꯊꯣꯛꯅꯅꯕ ꯀꯟꯅ ꯇꯛꯁꯤꯜꯂꯀꯥꯟꯗ ꯃꯗꯨ ꯈꯠꯅꯕ ꯑꯣꯏꯅ ꯍꯧꯕꯒꯤ ꯇꯥꯏꯞꯇ ꯎꯗꯣꯏꯅꯦꯕꯀꯣ꯫ ꯑꯗꯨꯒꯨꯝꯕ ꯁꯨꯃꯥꯏꯅ ꯐꯩꯔꯦꯡ ꯇꯨꯔꯦꯡ ꯇꯧꯔꯤꯕ ꯍꯤꯁꯇ꯭ꯔꯤ ꯃꯌꯥꯝꯁꯤꯡꯁꯦ, ꯃꯁꯤ ꯇꯁꯦꯡꯅ ꯍꯥꯏꯇꯥꯔꯒꯗꯤ ꯑꯩꯈꯣꯏ ꯃꯅꯤꯄꯨꯔ ꯂꯩꯉꯥꯛꯀꯤ ꯆꯞ ꯆꯥꯕ ꯃꯤꯠꯌꯦꯡ ꯆꯪꯍꯟꯖꯅꯤꯡꯉꯤ꯫ ꯑꯗꯨꯅ ꯇꯥꯏꯒꯔ ꯔꯣꯗ ꯊꯣꯜꯂꯤꯁꯤ ꯃꯅꯤꯄꯨꯔ ꯂꯩꯉꯥꯛꯅ ꯑꯃꯗꯤ ꯁꯦꯟꯇ꯭ꯔꯦꯜ ꯒꯚꯔꯟꯃꯦꯟꯠꯅ ꯃꯗꯨ ꯑꯌꯥꯕ ꯄꯤꯊꯣꯛꯄ꯭ꯔꯥ? ꯖꯔꯃꯟ ꯔꯣꯗ ꯊꯣꯜꯂꯤꯁꯤ ꯃꯅꯤꯄꯨꯔ ꯂꯩꯉꯥꯛ ꯑꯃꯗꯤ ꯉꯁꯥꯏꯒꯤ ꯀꯔꯤ ꯍꯥꯏꯅꯤ, ꯁꯦꯟꯇ꯭ꯔꯦꯜ ꯂꯩꯉꯥꯛꯅ ꯃꯗꯨ ꯑꯌꯥꯕ ꯄꯤꯊꯣꯛꯄ꯭ꯔꯥ? ꯀꯣ, ꯇꯦꯔꯣꯔꯤꯁꯁꯤꯡꯁꯤꯒꯤ ꯑꯣꯏꯕ ꯃꯃꯤꯡ ꯂꯧꯔ ꯂꯧꯔꯒ, ꯇꯦꯔꯣꯔꯤꯁꯁꯤꯡꯒꯤ ꯑꯣꯏꯕ ꯂꯤꯗꯔꯁꯤꯡꯒꯤ ꯃꯃꯤꯡ ꯂꯧꯔ ꯂꯧꯔꯒ, ꯁꯤꯒꯨꯝꯕ ꯉꯁꯥꯏꯒꯤ ꯌꯥꯝꯅ ꯍꯤꯁꯇꯣꯔꯤꯀꯦꯜ ꯑꯣꯏꯕ ꯅꯠꯇ꯭ꯔꯒꯅ ꯉꯁꯥꯏꯒꯤ ꯃꯃꯤ ꯁꯥꯡꯅ ꯂꯩꯍꯧꯒꯗꯕ ꯄꯣꯠ ꯑꯃꯒꯤ ꯑꯣꯏꯕ ꯀꯩꯅꯣꯗ ꯑꯩꯈꯣꯏꯒꯤ, ꯀꯔꯤ ꯍꯥꯏꯅꯤ, ꯆꯠꯅꯔꯤꯕ, ꯃꯤꯌꯥꯝꯅ ꯆꯠꯅꯔꯤꯕ ꯑꯗꯨꯒꯨꯝꯕ ꯂꯥꯏꯐ ꯂꯥꯏꯟ ꯂꯝꯕꯤꯁꯤꯡꯁꯤꯗ ꯃꯃꯤꯡ ꯊꯣꯟꯖꯤꯜꯂꯛꯄ ꯍꯥꯏꯁꯦ, ꯇꯁꯦꯡꯅ ꯂꯩꯉꯥꯛ ꯑꯃ ꯂꯩꯕꯒꯤ ꯑꯗꯨꯒꯨꯝꯕ ꯋꯥꯍꯟꯊꯣꯛ ꯂꯩꯔꯛꯑꯣꯏ ꯈꯜꯂꯤ ꯌꯥꯏꯀꯣ꯫ ꯑꯗꯨꯅ ꯂꯩꯔꯤꯕ ꯐꯤꯕꯝꯁꯤ ꯌꯥꯝ ꯅꯨꯡꯉꯥꯏꯇꯦ꯫ ꯑꯗꯨꯅ ꯉꯁꯥꯏꯒꯤ ꯂꯩꯔꯤꯕ ꯅꯥꯒꯥ, ꯑꯩꯈꯣꯏꯅ ꯁꯨꯝ ꯇꯥꯖꯕ ꯃꯇꯝꯗ ꯁꯤꯗ ꯌꯦꯡꯉꯤꯁꯤ ꯅꯥꯒꯥꯒꯤꯀꯣ, ꯅꯥꯒꯥꯒꯤ ꯑꯗꯨꯒꯨꯝꯕ ꯅꯥꯒꯥ ꯌꯨꯠ ꯑꯣꯔꯒꯅꯥꯏꯖꯦꯁꯟ ꯀꯣ, ꯅꯥꯒꯥ ꯌꯨꯠ ꯑꯣꯔꯒꯅꯥꯏꯖꯦꯁꯟ ꯍꯧꯖꯤꯛ ꯍꯥꯏꯔꯛꯏꯁꯤ ꯇꯉꯥꯏ ꯐꯗꯅ ꯑꯩꯈꯣꯏ ꯁꯦ ꯃꯣꯏꯅ ꯁꯦꯝꯃꯛꯏꯕ ꯉꯁꯥꯏꯒꯤ ꯀꯥꯡꯄꯣꯛꯄꯤ ꯐꯥꯎꯅꯕ ꯁꯦꯝꯃꯛꯄꯒꯤ ꯃꯔꯛꯁꯤꯗ ꯉꯁꯥꯏꯒꯤ ꯍꯧꯔꯀꯥꯟꯗ ꯌꯥꯎꯕ ꯁꯤ ꯈꯔ ꯌꯥꯎꯔꯤ꯫ ꯁꯤꯗ ꯃꯣꯟꯕꯨꯡꯒꯤ ꯈꯥ ꯊꯪꯕ ꯁꯔꯨꯛꯇꯒꯤ ꯍꯧꯔꯒ ꯂꯥꯏꯃꯅꯥꯏ ꯀꯣ, ꯑꯗꯩ ꯇꯤꯡꯄꯨꯏ, ꯁꯥꯗꯨ ꯀꯕꯨꯏ ꯑꯃꯁꯨꯡ ꯂꯣꯛꯇꯥꯛ ꯄꯥꯋꯔ ꯍꯥꯎꯁ, ꯂꯩꯃꯇꯥꯛ ꯑꯃꯁꯨꯡ ꯆꯨꯔꯆꯥꯟꯄꯨꯔ ꯗꯤꯁꯇ꯭ꯔꯤꯛꯀꯤ ꯂꯣꯛꯇꯥꯛ ꯄ꯭ꯔꯣꯖꯦꯛ ꯑꯦꯔꯤꯌꯥ ꯐꯥꯎꯕꯗ ꯇꯥꯔꯤꯕ ꯂꯤꯌꯥꯡꯃꯩ ꯅꯥꯒꯥ, ꯔꯣꯡꯃꯩ, ꯄꯥꯎꯃꯥꯏ ꯅꯥꯒꯥ, ꯃꯥꯎ ꯅꯥꯒꯥ, ꯈꯔꯝ ꯅꯥꯒꯥ, ꯑꯥꯏꯃꯣꯟ ꯅꯥꯒꯥ, ꯆꯤꯔꯨꯏ ꯅꯥꯒꯥ, ꯀꯣꯝ ꯅꯥꯒꯥ, ꯏꯟꯄꯨꯏ ꯅꯥꯒꯥ, ꯀꯣꯏꯔꯦꯡ ꯅꯥꯒꯥ ꯑꯃꯁꯨꯡ ꯆꯣꯊꯦ ꯅꯥꯒꯥꯅꯆꯤꯡꯕ ꯃꯤꯁꯤꯡ ꯁꯤꯜꯂꯤꯕꯅꯤ, ꯃꯍꯨꯠ ꯁꯤꯜꯂꯤꯕꯅꯤ ꯍꯥꯏꯅ ꯁꯤꯗ ꯌꯥꯎꯔꯤꯕ ꯈꯨꯗꯛꯁꯤꯡꯁꯤ ꯁꯤ ꯐꯥꯎꯔ ꯆꯠꯀꯗꯧꯕ ꯄꯣꯠ ꯑꯃ ꯑꯣꯏꯔꯤꯕꯀꯣ꯫ ꯑꯗꯣ ꯃꯣꯏꯅꯁꯨ ꯍꯧꯖꯤꯛ ꯍꯥꯏꯔꯛꯏꯁꯤ ꯇꯁꯦꯡꯅ ꯃꯣꯏꯁꯨ ꯀꯨꯞꯅ ꯒꯚꯔꯟꯃꯦꯟꯠ ꯑꯁꯤ ꯌꯦꯡꯁꯤꯜꯍꯧꯗꯕ ꯇꯥꯔꯒꯗꯤ ꯀꯣ, ꯂꯝꯕꯤ ꯃꯃꯤꯡ ꯊꯣꯜꯂꯤꯁꯤꯁꯨ ꯂꯧꯊꯣꯛꯅꯕ ꯍꯥꯏꯔꯛꯏ꯫ ꯂꯝꯕꯤ ꯁꯦꯝꯃꯛꯏꯕꯒꯤ ꯃꯇꯥꯡꯁꯤꯗꯁꯨ ꯇꯁꯦꯡꯅ ꯃꯁꯤ ꯑꯀꯨꯞꯅ ꯌꯥꯅꯕ ꯑꯃ ꯇꯧꯍꯧꯗꯕ ꯇꯥꯔꯒꯗꯤ ꯑꯩꯈꯣꯏ ꯑꯦꯛꯁꯀ꯭ꯌꯨꯖꯦꯁ ꯍꯥꯏꯇꯥꯔꯦ, ꯉꯥꯛꯅꯕ ꯉꯝꯃꯣꯏꯗꯕ ꯑꯗꯨꯒꯨꯝꯕ ꯊꯣꯛꯅꯤꯡꯗꯕ ꯊꯧꯗꯣꯛ ꯊꯣꯛꯂꯛꯄ ꯌꯥꯏꯅ ꯁꯤ ꯄꯜꯂꯤꯑꯕꯀꯣ꯫ ꯑꯗꯩ ꯍꯦꯟꯗꯣꯛꯇꯅ ꯀꯩꯗꯧꯔꯦ? ꯃꯣꯏꯁꯤꯗ ꯄꯜꯂꯤꯁꯤ ꯑꯩꯈꯣꯏ ꯌꯥꯝ ꯅꯨꯡꯉꯥꯏꯇꯕ ꯑꯃ ꯌꯥꯎꯔꯤ ꯁ꯭ꯋꯥꯏ ꯑꯦꯔꯤꯌꯥꯁꯤꯗ꯫ ꯁꯤꯗ ꯄꯜꯂꯤꯁꯤ ꯃꯅꯨꯡꯁꯤꯗ ꯃꯣꯏ ꯁꯨꯒꯤ ꯀꯦꯝ ꯑꯃꯁꯨ ꯌꯥꯎꯔꯤ ꯍꯥꯏ ꯑꯦꯔꯤꯌꯥꯁꯤꯗꯀꯣ꯫ ꯂꯝꯕꯤꯒꯤ ꯃꯇꯥꯡ ꯂꯥꯛꯄ ꯀꯥꯟꯗ ꯃꯣꯏꯅ ꯁꯨꯒꯤ ꯀꯦꯝ ꯑꯃꯁꯨ ꯃꯣꯏꯅ ꯅꯥꯒꯥ ꯇꯥꯕ ꯃꯐꯝꯁꯤꯗꯩꯗ ꯃꯣꯏꯅ ꯁꯨꯒꯤ ꯀꯦꯝ ꯊꯝꯕ ꯌꯥꯔꯣꯏꯅ ꯁꯤ ꯍꯥꯏꯔꯛꯄ ꯃꯅꯨꯡꯁꯤꯗ ꯀꯧꯕ꯭ꯔꯨ, ꯃꯣꯏ ꯁꯤꯗꯩꯗ ꯁꯔꯚꯦ ꯆꯠꯊꯔꯤꯕ ꯃꯐꯝꯁꯤꯡ ꯑꯗꯨꯒꯤ ꯃꯅꯨꯡꯗ ꯂꯣꯛꯇꯥꯛ ꯄ꯭ꯔꯣꯖꯦꯛ ꯑꯦꯔꯤꯌꯥ, ꯀꯥꯡꯆꯨꯞ ꯐꯨꯠꯍꯤꯜ ꯔꯦꯟꯖ, ꯀꯧꯕ꯭ꯔꯨ ꯆꯤꯡꯁꯥꯡ, ꯀꯥꯡꯄꯣꯛꯄꯤꯒꯤ ꯅꯥꯒꯥꯁꯤꯡꯅ ꯈꯨꯟꯗꯥꯕ ꯃꯐꯝ ꯅꯛꯅ ꯂꯩꯔꯤꯕ ꯁꯩꯀꯨꯜꯒꯤ ꯅꯥꯒꯥꯁꯤꯡꯅ ꯇꯥꯕ ꯃꯐꯝꯁꯤ, ꯁꯤ ꯃꯌꯥꯝ ꯅꯦꯁꯅꯦꯜ ꯍꯥꯏꯋꯦ 37 ꯌꯥꯝ ꯄꯜꯂꯤꯑꯕꯀꯣ꯫ ꯁꯤꯒꯤ ꯑꯦꯔꯤꯌꯥꯁꯤꯡꯁꯤ ꯁꯤꯗꯩꯗ ꯑꯩꯈꯣꯏꯒꯤ ꯃꯣꯏꯒꯤ ꯂꯩꯔꯤꯕ ꯀꯦꯝ, ꯁꯨꯒꯤ ꯀꯦꯝ ꯍꯣꯡꯗꯣꯛ ꯍꯣꯡꯖꯤꯟ ꯇꯧꯕ ꯌꯥꯔꯦꯅ ꯇꯧꯅꯅꯕꯒꯤ ꯑꯣꯏꯕ ꯁꯔꯚꯦ ꯇꯧꯔꯦ ꯍꯥꯏꯕꯅꯦꯕꯀꯣ꯫ ꯁꯤ ꯇꯧꯕ ꯌꯥꯔꯣꯏꯅ ꯁꯤ ꯃꯣꯏ ꯍꯥꯏꯔꯛꯏꯅꯦꯕꯀꯣ꯫ ꯁꯤꯒꯤ ꯃꯅꯨꯡꯁꯤꯗ ꯍꯧꯖꯤꯛ ꯑꯩꯁꯦ ꯀꯧꯕ꯭ꯔꯨ ꯆꯤꯡ ꯌꯥꯎꯔꯤꯑꯕꯀꯣ꯫ ꯀꯧꯕ꯭ꯔꯨ ꯆꯤꯡꯁꯥꯡꯁꯤ ꯀꯨꯀꯤꯁꯤꯡꯅ ꯃꯁꯥ ꯑꯦꯔꯤꯌꯥꯁꯤꯗ ꯃꯣꯏꯒꯤ ꯀꯨꯀꯤ ꯀꯦꯝ ꯁꯥꯖꯟꯈꯤꯕ ꯇꯥꯔꯒꯗꯤ, ꯍꯣꯏ, ꯅꯥꯒꯥꯁꯤꯡꯅ ꯍꯥꯏꯔꯤꯕꯁꯤꯡꯁꯤꯁꯨ ꯌꯥꯝ ꯃꯔꯝ ꯆꯥꯏ ꯀꯣ꯫ ꯀ꯭ꯔꯥꯏꯝ ꯀ꯭ꯔꯤꯌꯦꯇꯔꯁꯤ ꯃꯣꯏꯅ ꯍꯟꯖꯟ ꯍꯟꯖꯟꯅ ꯃꯣꯏꯅ ꯂꯩꯁꯤꯜꯂꯀꯥꯟꯗ ꯈꯨꯟꯖꯥꯁꯤꯡꯗ ꯁꯨꯝ ꯅꯝꯍꯠꯄ, ꯇꯨꯍꯠꯄ ꯀꯣ, ꯀꯤꯍꯟ ꯈꯣꯡꯍꯜꯂꯒ ꯃꯣꯏꯒꯤ ꯑꯗꯨꯝ ꯃꯣꯏꯗ ꯀꯟꯚꯔꯠ ꯇꯧꯅꯕ ꯍꯣꯠꯅꯕ ꯀꯣ, ꯑꯗꯒꯤ ꯀꯤꯍꯜꯂꯒ ꯈꯣꯡꯍꯜꯂꯒ ꯄꯩꯁꯥ ꯈꯥꯏꯕ ꯈꯣꯠꯄ, ꯙꯝꯀꯥ ꯇꯧꯕ ꯈꯣꯠꯄ, ꯋꯥꯠꯑꯦꯚꯔ, ꯆꯠꯊꯔꯤꯕ ꯀ꯭ꯔꯥꯏꯝ ꯃꯌꯥꯝꯁꯤꯅ ꯃꯔꯝ ꯑꯣꯏꯔꯀꯥꯟꯗ ꯅꯥꯒꯥꯒꯤ ꯏꯆꯤꯟ ꯏꯅꯥꯎꯁꯤꯡꯁꯨ ꯀꯩꯗꯧꯔꯦ, ꯍꯧꯖꯤꯛꯇꯤ ꯇꯉꯥꯏ ꯐꯗꯅ ꯃꯣꯏꯒ ꯅꯛꯁꯤꯟꯅꯕꯁꯦ ꯄꯥꯝꯗ꯭ꯔꯦꯕꯀꯣ꯫ ꯑꯗꯨꯅ ꯌꯥꯝꯅ ꯑꯔꯥꯞꯄ ꯖꯒꯥ ꯑꯃꯗ, ꯃꯣꯏꯅ ꯂꯩꯖꯒꯗꯧꯕ ꯖꯒꯥ ꯑꯃꯗ ꯂꯩꯖꯈꯣ, ꯑꯩꯈꯣꯏꯒꯤ ꯅꯥꯒꯥ ꯇꯥꯕ ꯃꯐꯝꯁꯤꯡꯗꯗꯤ ꯂꯩꯍꯟꯕꯤꯒꯅꯨ ꯍꯥꯏꯕꯅꯦꯕ꯫ ꯃꯔꯝꯗꯤ ꯅꯥꯒꯥ ꯇꯥꯕ ꯃꯐꯝꯁꯤꯡꯗ ꯂꯩꯔꯀꯥꯟꯗ ꯃꯣꯏꯅ ꯑꯄꯤꯛ ꯑꯄꯤꯛꯄ ꯐꯨꯔꯨꯞ ꯃꯆꯥ ꯃꯆꯥ ꯃꯌꯥꯝꯁꯤꯡꯁꯤꯗ ꯇꯧꯔꯤꯕ ꯅꯤꯇꯤ ꯅꯤꯌꯣꯝ ꯃꯌꯥꯝꯁꯤꯡꯁꯦ ꯐ꯭ꯔꯣꯝ ꯁꯤꯟꯁ ꯉꯁꯤꯅ ꯑꯍꯥꯟꯕ ꯅꯠꯇ꯭ꯔꯤꯗꯅꯀꯣ꯫ ꯃꯃꯥꯡꯗ ꯍꯪꯒꯠꯅ ꯌꯦꯡꯀꯥꯟꯗ ꯀꯨꯀꯤꯁꯤꯡꯅ ꯅꯥꯒꯥꯁꯤꯡꯒ ꯇꯧꯅꯈꯤꯕ ꯂꯥꯟꯒꯤ ꯃꯅꯨꯡꯗ ꯀꯨꯀꯤꯁꯤꯡꯅ ꯅꯥꯒꯥꯁꯤꯡ ꯆꯠꯊꯈꯤꯕ ꯃꯑꯣꯡ ꯃꯇꯧꯁꯦ ꯑꯩꯈꯣꯏ ꯅꯨꯡꯁꯤꯅꯔꯦ ꯍꯥꯏꯔ ꯐꯥꯎꯗ ꯊꯃꯣꯏꯗꯗꯤ ꯀꯔꯤ ꯍꯥꯏꯅꯤ, ꯃꯣꯏꯒꯤ ꯃꯆꯠ ꯅꯥꯏꯗꯕ, ꯃꯑꯣꯡ ꯅꯥꯏꯗꯕ, ꯀꯨꯀꯤꯁꯤꯡ ꯃꯑꯣꯡ ꯅꯥꯏꯗꯕ ꯄꯣꯠꯇꯣ ꯑꯗꯨꯝ ꯅꯨꯡꯉꯥꯏꯇꯕ ꯂꯩꯔꯤꯅꯦꯕ, ꯅꯠꯇ꯭ꯔꯥ? ꯑꯗꯨꯒꯤ ꯄꯣꯠꯁꯛꯁꯤ ꯅꯥꯒꯥꯒꯤ ꯏꯆꯤꯟ ꯏꯅꯥꯎꯁꯤꯡꯅ ꯈꯪꯉꯤ꯫ ꯑꯗꯨꯅ ꯃꯔꯝ ꯑꯣꯏꯔꯀꯥꯟꯗ ꯃꯣꯏꯒ ꯅꯛꯁꯤꯟꯅ ꯂꯩꯕꯁꯤ ꯃꯣꯏ ꯄꯥꯝꯗꯦꯕꯀꯣ꯫ ꯑꯗꯨꯅ ꯃꯣꯏꯅ ꯇꯧꯔꯛꯄ ꯀ꯭ꯔꯥꯏꯝ ꯈꯨꯗꯤꯡꯃꯛꯇ ꯍꯌꯦꯡ ꯃꯣꯏ ꯆꯦꯟꯅꯔꯛꯀꯅꯤ, ꯙꯝꯀꯥ ꯇꯧꯔꯛꯀꯅꯤ, ꯍꯥꯏꯋꯦ ꯅꯝꯕꯔ, ꯍꯥꯏꯋꯦꯁꯤꯗ ꯙꯝꯀꯥ ꯇꯧꯔꯛꯀꯅꯤ, ꯄꯩꯁꯥ ꯈꯥꯏꯔꯛꯀꯅꯤ, ꯂꯨꯠ ꯇꯧꯔꯛꯀꯅꯤ, ꯋꯥꯠꯑꯦꯚꯔ, ꯑꯦꯅꯤ ꯒꯦꯡ ꯇꯧꯔꯛꯀꯅꯤ, ꯑꯦꯅꯤ ꯗ꯭ꯔꯒ ꯊꯥꯖꯤꯜꯂꯛꯀꯅꯤꯀꯣ, ꯑꯦꯅꯤ ꯀꯥꯏꯟ ꯑꯣꯐ ꯂꯣꯅ ꯌꯥꯗꯕ ꯃꯑꯣꯡ ꯇꯧꯁꯤꯜꯂꯀꯥꯟꯗꯗꯤ ꯀꯩꯗꯧꯔꯦ? ꯂꯩꯃꯤꯟꯅꯔꯕꯅꯤꯅ, ꯑꯗꯒꯤ ꯊꯪꯅꯅ ꯂꯩꯔꯕꯅꯤꯅ ꯃꯗꯨꯒꯤ ꯑꯣꯏꯕ ꯀꯟꯁꯤꯀ꯭ꯋꯦꯟꯁ ꯅꯨꯡꯉꯥꯏꯇꯕ ꯃꯌꯥꯝꯗꯣ ꯃꯣꯏꯁꯨ ꯊꯦꯡꯅꯔꯛꯀꯗꯕ ꯃꯌꯥꯝꯗꯣ ꯈꯪꯕꯅꯤꯅ, ꯑꯗꯨ ꯌꯥꯔꯒꯗꯤ ꯃꯣꯏꯒ ꯂꯩꯃꯤꯟꯅꯖꯅꯤꯡꯗꯦ, ꯂꯩꯃꯤꯟꯅꯍꯟꯕꯤꯒꯅꯨ ꯍꯥꯏꯕꯅꯦꯕ ꯏꯁꯦꯡ ꯁꯦꯡꯅꯀꯣ꯫ ꯁꯤꯃ ꯌꯥꯝ ꯃꯌꯦꯛ ꯁꯦꯡꯅ ꯄꯜꯂꯦ꯫ ꯑꯗꯨꯒꯤ ꯃꯅꯨꯡꯗ ꯑꯩꯈꯣꯏꯗ ꯈ꯭ꯋꯥꯏ ꯅꯨꯡꯉꯥꯏꯇ꯭ꯔꯤꯁꯤ ꯀꯧꯕ꯭ꯔꯨ ꯆꯤꯡꯁꯥꯡꯁꯤ ꯇꯁꯦꯡꯅ ꯃꯣꯏꯒꯤ ꯑꯣꯏꯕ ꯀꯦꯝ, ꯕꯦꯁ ꯀꯦꯝ ꯁꯥꯟꯅꯅꯕꯒꯤꯗꯃꯛꯇ ꯃꯣꯏ ꯌꯦꯡꯕꯗ ꯌꯥꯎꯋꯦ ꯍꯥꯏꯔꯛꯑꯕꯅꯤꯅ, ꯏꯄꯥ ꯏꯄꯨꯅ ꯆꯍꯤ ꯂꯤꯁꯥꯡꯁꯤꯠꯅ ꯀꯧꯕ꯭ꯔꯨ ꯆꯤꯡ ꯀꯥꯖꯕ, ꯊꯥꯡꯖꯤꯡ ꯆꯤꯡ ꯀꯥꯖꯕ, ꯑꯩꯈꯣꯏ ꯆꯍꯤ ꯀꯌꯥ ꯀꯥꯕ ꯐꯪꯉꯣꯏꯗꯣꯏꯅꯣ, ꯆꯍꯤ ꯀꯌꯥ ꯀꯥꯕ ꯉꯝꯃꯣꯏꯗꯣꯏꯅꯣ ꯍꯥꯏꯕ ꯉꯝꯗ꯭ꯔꯤ ꯀꯣ꯫ Then ꯒꯕꯔꯅꯔꯅ ꯃꯃꯥꯡꯗ ꯃꯣꯏꯔꯥꯡ ꯂꯥꯏ ꯊꯥꯡꯖꯤꯡꯒꯤ ꯑꯩꯈꯣꯏ ꯄꯟꯗꯤꯠ ꯂꯣꯏꯁꯪꯒꯤ ꯀꯩꯅꯣꯒꯤ ꯊꯧꯃꯤ ꯃꯌꯥꯝ ꯎꯅꯕ ꯃꯇꯝꯗꯗꯤ ꯍꯟꯗꯛꯀꯤꯁꯤꯃꯗꯤ ꯄꯣꯊꯥꯕꯤꯔꯣ, ꯃꯊꯪꯗꯗꯤ ꯁꯣꯏ ꯀꯥꯍꯟꯒꯅꯤ ꯍꯥꯏꯕ ꯊꯥꯖꯕ ꯄꯤꯔꯛꯈꯤ ꯍꯥꯏꯀꯣ꯫ ꯑꯗꯨ ꯑꯣꯏ ꯇꯥꯔꯒꯗꯤ ꯉꯁꯥꯏꯒꯤ ꯑꯦꯔꯤꯌꯥꯁꯤꯗ ꯂꯩꯔꯤꯕ ꯐꯤꯕꯝꯁꯤꯅ ꯃꯔꯝ ꯑꯣꯏꯔꯀꯥꯟꯗ ꯑꯩꯈꯣꯏ ꯀꯌꯥꯝ ꯀꯨꯏꯅ ꯀꯥꯕ ꯐꯪꯉꯣꯏꯗꯣꯏꯅꯣ? Then ꯑꯃꯅ ꯑꯩꯈꯣꯏꯒꯤ ꯏꯄꯥ ꯏꯄꯨꯒꯤ ꯍꯧꯔꯛꯐꯝ ꯑꯣꯏꯔꯤꯕ, ꯑꯩꯈꯣꯏꯕꯨ ꯑꯩꯈꯣꯏꯒꯤ ꯍꯧꯔꯛꯐꯝ ꯑꯣꯏꯔꯤꯕ ꯁꯦꯡꯈ꯭ꯔꯕ ꯂꯥꯏꯐꯝꯂꯦꯟ ꯑꯗꯨꯒꯨꯝꯕ ꯀꯧꯕ꯭ꯔꯨ ꯆꯤꯡꯁꯥꯡꯒ ꯏꯊꯧ ꯊꯥꯡꯖꯤꯡꯒꯤ ꯑꯣꯏꯕ ꯆꯤꯡꯁꯥꯡ ꯄꯔꯦꯡꯁꯤꯒ ꯉꯁꯤꯗꯤ ꯀꯩꯗꯧꯔꯦ? ꯀꯨꯀꯤ ꯇꯦꯔꯣꯔꯤꯁꯅ ꯉꯁꯤꯗꯤ ꯃꯣꯏꯅ ꯀꯦꯝ ꯁꯥꯖꯤꯟꯗꯅ ꯉꯁꯤꯗꯤ ꯂꯩꯁꯜꯂꯦ꯫ ꯑꯃꯥꯡ ꯇꯧꯁꯜꯂꯦ, ꯃꯑꯣꯡ ꯃꯑꯣꯡꯗ ꯊꯕꯛ ꯃꯌꯥꯝ ꯇꯧꯁꯜꯂꯦ꯫ ꯑꯗꯨꯅ ꯑꯩꯈꯣꯏꯒꯤ ꯁꯦꯡꯈ꯭ꯔꯕ ꯂꯥꯏꯐꯝꯂꯦꯟꯁꯦ ꯉꯁꯤꯗꯤ ꯑꯩꯈꯣꯏ ꯎꯅ ꯎꯅ ꯌꯦꯡꯅ ꯌꯦꯡꯅ ꯑꯩꯈꯣꯏ ꯀꯩꯗꯧꯔꯦ? ꯑꯩꯈꯣꯏ ꯃꯑꯣꯡ ꯑꯃꯗ ꯂꯩꯔꯦ ꯑꯩꯈꯣꯏꯁꯦ ꯍꯧꯖꯤꯛꯀꯣ꯫ ꯁꯤꯒꯤ ꯐꯤꯕꯝꯁꯦ ꯑꯩꯈꯣꯏ ꯇꯁꯦꯡꯅ ꯒꯚꯔꯟꯃꯦꯟꯠꯅ ꯃꯁꯤ ꯑꯊꯨꯕ ꯃꯇꯝꯗ ꯀꯧꯕ꯭ꯔꯨ ꯆꯤꯡꯁꯥꯡ ꯑꯃ ꯊꯥꯡꯖꯤꯡꯁꯦ ꯃꯁꯤ ꯇꯛꯊꯣꯛꯑꯀꯥꯟꯗ ꯇꯁꯦꯡ ꯇꯁꯦꯡꯕ ꯑꯩꯈꯣꯏꯒꯤ ꯌꯥꯝꯅ ꯍꯤꯁꯇꯣꯔꯤꯀꯦꯜ ꯑꯣꯏꯕ ꯑꯗꯨꯒꯨꯝꯕ ꯄꯥꯔꯠ ꯑꯃ ꯍꯥꯏꯇꯥꯔꯦꯀꯣ, ꯁꯦꯡꯉꯕ ꯈꯣꯝꯂꯦꯟ ꯂꯥꯏꯐꯝꯂꯦꯟ ꯑꯗꯨꯒꯨꯝꯕ ꯃꯥꯂꯦꯝꯗ ꯉꯁꯤ ꯃꯥꯅ ꯃꯥꯅ ꯅꯤꯡꯅꯔꯤꯕ ꯐꯨꯔꯨꯞ ꯃꯌꯥꯝꯒꯤ ꯃꯅꯨꯡꯗ ꯑꯩꯈꯣꯏ ꯑꯆꯧꯕ ꯑꯣꯏꯒꯦꯔꯥ, ꯃꯆꯥ ꯑꯣꯏꯒꯦꯔꯥ, ꯊꯥꯖꯅ ꯑꯩꯈꯣꯏꯒꯤꯗꯃꯛ ꯊꯥꯖꯅ ꯂꯩꯖꯔꯤꯕ ꯑꯩꯈꯣꯏꯅ ꯄꯣꯛꯄꯗꯒꯤ ꯑꯩꯈꯣꯏꯅ ꯈꯪꯕꯗꯒꯤ ꯂꯣꯏꯅꯖꯔꯕ ꯏꯁꯣꯔ ꯃꯌꯥꯝꯁꯤꯡꯁꯦ, ꯏꯁꯣꯔꯒꯤ ꯂꯩꯕ ꯈꯨꯕꯝꯂꯦꯟꯁꯤꯡꯁꯦ, ꯃꯁꯤ ꯄ꯭ꯔꯤꯖꯥꯕ ꯇꯧꯕ ꯍꯥꯏꯕꯁꯤꯃꯗꯤ ꯃꯁꯤ ꯂꯣꯟꯅ ꯌꯥꯖꯕ ꯄꯣꯠ ꯑꯃꯅꯦꯕꯀꯣ꯫ ꯑꯗꯨꯅ ꯑꯩꯈꯣꯏꯅ ꯍꯥꯏꯖꯅꯤꯡꯉꯤꯁꯤ, ꯑꯆꯧꯕꯒꯤꯁꯨ ꯑꯆꯧꯕ, ꯃꯆꯥꯒꯤꯁꯨ ꯃꯆꯥ, ꯃꯥ ꯃꯥꯒꯤ ꯂꯩꯐꯝ ꯊꯣꯛꯄ ꯐꯨꯔꯨꯞ ꯃꯌꯥꯝꯒꯤ ꯂꯩꯖꯔꯤꯕ ꯑꯗꯨꯒꯨꯝꯕ ꯂꯥꯏꯅꯤꯡ ꯂꯥꯏꯁꯣꯟꯒ ꯃꯔꯤ ꯂꯩꯅꯕ, ꯙꯔꯃꯒ ꯃꯔꯤ ꯂꯩꯅꯅ ꯂꯩꯖꯔꯤꯕ ꯑꯗꯨꯒꯨꯝꯕ ꯈꯨꯕꯝꯂꯦꯟ ꯖꯒꯥ ꯖꯒꯥ ꯑꯁꯦꯡꯂꯕ ꯃꯐꯝ ꯖꯒꯥ ꯖꯒꯥꯁꯤꯡꯁꯤꯗꯤ ꯂꯩꯔꯤꯕ ꯒꯚꯔꯟꯃꯦꯟꯠꯁꯤꯅ ꯃꯗꯨ ꯄ꯭ꯔꯤꯖꯥꯕ ꯇꯧꯅ ꯉꯥꯛꯇꯅ ꯃꯥꯒꯤ ꯃꯥꯒꯤ ꯀꯝꯃꯨꯅꯤꯇꯤꯒꯤ ꯑꯣꯏꯕ ꯉꯁꯥꯏꯒꯤ ꯑꯄꯤꯛꯄꯁꯨ ꯑꯆꯧꯕꯁꯨ ꯃꯥꯒꯤ ꯂꯩꯖꯔꯤꯕ ꯃꯌꯥꯝꯁꯤꯒꯤ ꯑꯣꯏꯕ ꯄꯣꯠꯊꯣꯛꯁꯦ ꯑꯩꯈꯣꯏ ꯉꯥꯛ ꯁꯦꯟꯕꯤꯗꯅ ꯃꯗꯨ ꯁꯤꯟꯅꯕꯤꯒꯗꯧꯕꯅꯦꯕ ꯑꯩꯈꯣꯏꯗꯀꯣ꯫ ꯑꯗꯨ ꯅꯠꯇꯗꯅ ꯉꯁꯥꯏꯒꯤ ꯑꯃ ꯊꯦꯝꯅꯕ ꯑꯃ ꯌꯥꯅꯕ ꯍꯣꯠꯅꯕ ꯃꯇꯝꯗ ꯏꯁꯥꯒꯤ ꯁꯦꯡꯂꯕ ꯏꯙꯧ ꯊꯥꯡꯖꯤꯡꯒꯤ ꯈꯨꯕꯝꯂꯦꯟ, ꯏꯁꯥꯒꯤ ꯁꯦꯡꯂꯕ ꯀꯧꯕ꯭ꯔꯨ ꯂꯥꯏꯐꯝꯒꯤ ꯃꯌꯥꯝꯁꯤꯡ ꯐꯥꯎꯗ ꯉꯁꯤ ꯀꯩꯗꯧꯔꯦ? ꯃꯣꯏꯅ ꯑꯃꯥꯡ ꯑꯁꯣꯛ ꯇꯧꯁꯤꯟꯗꯅ ꯉꯁꯤ ꯀꯩꯗꯧꯔꯦ? ꯃꯣꯏꯅ ꯀꯦꯝ ꯁꯧꯁꯤꯟꯗꯅ ꯇꯧꯅꯤꯡ ꯇꯧꯅꯤꯡ ꯇꯧꯔꯤꯕ ꯊꯕꯛꯁꯦ, ꯂꯥꯏꯁꯪ ꯊꯨꯒꯥꯏꯗꯅ ꯉꯁꯤ ꯇꯧꯔꯤꯕ ꯃꯌꯥꯝꯁꯤꯡꯁꯦ, ꯑꯩꯈꯣꯏ ꯁ꯭ꯋꯥꯏꯒꯤ ꯑꯦꯔꯤꯌꯥꯁꯤꯗ ꯑꯩꯈꯣꯏꯅ ꯀꯌꯥꯝ ꯀꯨꯏꯅ ꯄꯦꯁꯦꯟꯁ ꯂꯩꯗꯣꯏꯅꯣ ꯍꯥꯏꯕ ꯀꯣꯏꯁꯟ ꯑꯃꯁꯨ ꯂꯥꯛꯏꯅꯦꯕꯀꯣ꯫ ꯑꯗꯨꯅ ꯂꯩꯕꯤꯔꯤꯕ ꯃꯌꯥꯝꯁꯤꯡꯁꯦ ꯑꯩꯈꯣꯏ ꯌꯥꯝ ꯀꯨꯞꯅ ꯌꯦꯡꯕ ꯑꯃ ꯆꯪꯉꯤ ꯀꯣ꯫ ꯊꯑꯣꯏꯅ ꯀ꯭ꯔꯥꯏꯝ ꯁꯥꯒꯠꯂꯒ ꯀ꯭ꯔꯥꯏꯝ ꯇꯧꯔꯒ ꯊꯑꯣꯏꯅ ꯋꯥꯊꯣꯛ ꯑꯣꯏꯅꯕ ꯁꯤꯜꯂꯤꯁꯤ ꯀꯅꯥꯅꯣ ꯍꯥꯏꯕꯁꯤꯃꯁꯨ ꯉꯁꯤ ꯂꯩꯉꯥꯛꯅ ꯌꯥꯝ ꯀꯨꯞꯅ ꯌꯦꯡꯕ ꯑꯃ ꯆꯪꯉꯦꯕꯀꯣ꯫ ꯑꯗꯨꯅ ꯖꯔꯃꯟ ꯔꯣꯗ, ꯇꯥꯏꯒꯔ ꯔꯣꯗ ꯊꯣꯟꯖꯤꯜꯂꯒ ꯉꯁꯤ ꯀꯥꯡꯄꯣꯛꯄꯤ ꯇꯥꯟꯅ ꯐꯥꯎꯅ ꯍꯣꯠꯅꯔꯛꯄ ꯃꯇꯝꯗ ꯈꯨꯟꯗꯥꯔꯤꯕ ꯅꯥꯒꯥꯒꯤ ꯏꯆꯤꯟ ꯏꯅꯥꯎ ꯃꯌꯥꯝꯁꯤꯡꯒꯤ, ꯑꯄꯤꯛ ꯑꯄꯤꯛꯄ ꯈꯨꯟꯗꯥꯔꯤꯕ ꯅꯥꯒꯥꯒꯤ ꯏꯆꯤꯟ ꯏꯅꯥꯎ ꯃꯌꯥꯝꯁꯤꯡꯅ ꯉꯁꯤ ꯄꯦꯟꯗꯗꯅ ꯊꯝꯃꯤꯕ ꯃꯐꯝꯁꯤꯡꯁꯦ ꯀꯩꯗꯧꯕꯩ ꯄꯦꯟꯗ꯭ꯔꯤꯅꯣ ꯍꯥꯏꯕꯁꯦ ꯑꯝꯇ ꯍꯪꯕꯤꯌꯣ ꯃꯣꯏꯗꯀꯣ꯫ ꯀꯩꯗꯧꯕꯩ ꯄꯦꯟꯗ꯭ꯔꯤꯅꯣ? ꯖꯔꯃꯟ ꯔꯣꯗ ꯊꯣꯟꯕꯁꯤ ꯃꯔꯝ ꯆꯥꯕ꯭ꯔꯥ? ꯇꯥꯏꯒꯔ ꯔꯣꯗ ꯊꯣꯟꯕꯁꯤ ꯃꯔꯝ ꯆꯥꯕ꯭ꯔꯥ? ꯂꯝꯕꯤ ꯃꯣꯏꯁꯨ ꯍꯥꯏꯔꯤ ꯁ꯭ꯋꯥꯏ ꯑꯦꯔꯤꯌꯥꯁꯤꯗ ꯂꯝꯕꯤ ꯐꯥꯎꯔꯛꯄ ꯍꯥꯏꯕꯁꯤꯗꯤ ꯌꯥꯝ ꯐꯩ, ꯗꯤꯕꯂꯞꯃꯦꯟꯒꯤ ꯑꯣꯏꯕ ꯑꯗꯨꯒꯨꯝꯕ ꯈꯣꯡꯊꯥꯡ ꯑꯃꯅꯤ꯫ ꯑꯗꯨꯒ ꯂꯝꯕꯤ ꯐꯥꯎꯔꯛꯏ ꯄꯣꯠꯇꯨꯅ ꯂꯩꯃꯤꯟꯅꯔꯤꯕ ꯄ꯭ꯔꯖꯥꯁꯤꯡꯗ ꯍꯌꯦꯡ ꯇꯨꯡꯗ ꯑꯀꯥꯏꯕ ꯂꯥꯛꯀꯗꯕ ꯑꯣꯏꯇꯥꯔꯒꯗꯤ ꯃꯗꯣ ꯈꯟꯊꯃꯤꯟꯅꯍꯧꯕ ꯐꯩ, ꯌꯥꯅꯃꯤꯟꯅꯍꯧꯕ ꯐꯩ ꯍꯥꯏꯕꯁꯤꯃ ꯊꯝꯕꯤꯌꯦ ꯃꯣꯏꯁꯨꯀꯣ꯫ ꯂꯝꯕꯤ ꯐꯥꯎꯈ꯭ꯔꯕ ꯅꯠꯇ꯭ꯔꯤꯕ꯫ ꯇꯧꯕꯇꯕꯨ ꯐꯥꯎꯗ꯭ꯔꯤꯕ ꯂꯝꯕꯤꯁꯤ ꯒꯚꯔꯟꯃꯦꯟꯒꯤ ꯑꯣꯏꯅ ꯇꯧꯐꯝ ꯊꯣꯛꯄ ꯃꯊꯧ ꯇꯧꯔꯤꯕ꯭ꯔꯥ? ꯅꯠꯇ꯭ꯔꯒꯅ ꯉꯁꯥꯏꯒꯤ ꯀꯨꯀꯤ ꯇꯦꯔꯣꯔꯤꯁ ꯑꯗꯨꯒꯨꯝꯕ ꯃꯕꯨꯛ ꯀꯜꯂꯕ ꯇꯦꯔꯣꯔꯤꯁ ꯊꯕꯛ ꯇꯧꯔꯤꯕ ꯑꯗꯨꯒꯨꯝꯕ ꯉꯁꯥꯏꯒꯤ ꯇꯥꯏꯒꯔ ꯍꯥꯏꯔꯤꯕ, ꯖꯔꯃꯟ ꯍꯥꯏꯔꯤꯕ, KNO, KNFꯀꯤ ꯍꯥꯏꯇꯥꯔꯦꯀꯣ, ꯑꯗꯨꯒꯨꯝꯕ ꯁꯥꯊꯤꯕ ꯃꯤ ꯑꯣꯏꯔꯤꯁꯤꯡꯁꯤꯅ ꯉꯁꯥꯏꯒꯤ ꯊꯑꯣꯏꯅ ꯇꯧꯔꯤꯕ꯭ꯔꯥ ꯀꯣꯏꯁꯟ ꯑꯃ ꯂꯥꯛꯏꯅꯦꯕꯀꯣ꯫ ꯑꯗꯨꯅ ꯁꯤꯒꯨꯝꯕ ꯃꯌꯥꯝꯁꯤ ꯑꯩꯈꯣꯏꯅ ꯀꯨꯞꯅ ꯌꯦꯡꯀꯥꯟꯗ ꯀꯝꯃꯨꯅꯤꯇꯤ ꯑꯃꯅ ꯉꯁꯤ ꯐꯣꯡꯗꯣꯔꯛꯏꯕ ꯃꯌꯥꯝꯁꯤꯡꯁꯦ ꯃꯁꯤ ꯌꯥꯝ ꯃꯨꯟꯅ ꯇꯥꯕꯤꯔ ꯃꯇꯨꯡꯗ, ꯑꯗꯨ ꯑꯣꯏꯇꯥꯔꯒꯗꯤ ꯃꯣꯏꯅ ꯉꯥꯡꯉꯛꯏꯕ ꯃꯐꯝ ꯁꯤꯅꯤ, ꯇꯨꯡꯗ ꯃꯁꯤ ꯑꯐꯕ ꯑꯣꯏꯔꯛꯑꯣꯏ, ꯑꯗꯨꯅ ꯃꯣꯏꯅ ꯄꯥꯝꯃꯤꯁꯨ ꯁꯤꯅꯤ, ꯃꯣꯏꯅ ꯄꯥꯝꯕꯒꯤ ꯑꯄꯥꯝꯕ ꯁꯤꯅꯤ ꯍꯥꯏꯁꯦ ꯁꯤ ꯇꯥꯕꯤꯕ ꯑꯃ ꯆꯪꯉꯦꯕꯀꯣ꯫ ꯑꯗꯨꯅ ꯉꯁꯥꯏꯒꯤ ꯑꯇꯣꯞꯄ ꯀꯝꯃꯨꯅꯤꯇꯤꯅ ꯉꯥꯡꯕ ꯋꯥꯗꯤ ꯑꯩꯈꯣꯏ ꯇꯥꯔꯣꯏ, ꯀꯨꯀꯤꯅ ꯇꯧꯕ ꯊꯕꯛꯇꯤ ꯑꯩꯈꯣꯏ ꯌꯥꯈꯤꯅꯤ ꯍꯥꯏꯕ ꯐꯤꯕꯝ ꯂꯥꯛꯇꯥꯔꯒꯗꯤ ꯑꯗꯨꯗꯤ ꯂꯥꯁꯇ ꯉꯁꯥꯏꯒꯤ ꯂꯥꯟꯖꯥꯎ ꯑꯃ ꯁꯤꯟꯕꯒꯤ ꯏꯟꯚꯥꯏꯠ ꯇꯧꯕ ꯆꯞ ꯃꯥꯟꯅꯩꯌꯦꯕꯀꯣ꯫ ꯑꯗꯨꯅ ꯍꯧꯖꯤꯛ ꯂꯩꯔꯤꯕ ꯐꯤꯕꯝꯁꯦ ꯇꯥꯏꯒꯔ ꯔꯣꯗ ꯊꯣꯟꯕ, ꯑꯗꯒꯤ ꯖꯔꯃꯟ ꯔꯣꯗ ꯊꯣꯟꯕ, ꯑꯗꯒꯤ ꯍꯦꯟꯗꯣꯛꯇꯅ ꯉꯁꯥꯏꯒꯤ ꯁꯦ ꯃꯣꯏꯒꯤ ꯁꯨꯒꯤ ꯀꯦꯝ ꯊꯤꯕ ꯃꯅꯨꯡꯁꯤꯗ ꯌꯥꯎꯔꯤꯕ ꯀꯦꯝꯒꯤ ꯂꯩꯔꯤꯕ ꯃꯣꯏ ꯄꯜꯂꯛꯏꯕ ꯃꯌꯥꯝꯁꯤꯒꯤ ꯖꯒꯥ ꯀꯣ, ꯀꯝꯃꯨꯅꯤꯇꯤ ꯑꯇꯣꯞꯄꯅ ꯄꯜꯂꯛꯏꯕꯁꯤꯡꯁꯤ ꯑꯩꯈꯣꯏ ꯑꯗꯨꯝ ꯑꯦꯄ꯭ꯔꯤꯁꯤꯌꯦꯁꯟ ꯇꯧꯐꯝ ꯊꯣꯛꯏ, ꯃꯣꯏꯅ ꯑꯄꯥꯝꯕꯁꯨ ꯌꯦꯡꯐꯝ ꯊꯣꯛꯏꯀꯣ꯫ ꯃꯣꯏꯅ ꯌꯥꯅꯤꯡꯗꯕ ꯖꯒꯥꯁꯤꯗ, ꯁꯔꯚꯦ ꯇꯧꯔꯤꯕ ꯖꯒꯥꯁꯤꯡ ꯌꯥꯎꯔꯤꯕ ꯃꯐꯝꯁꯤꯗ ꯑꯩꯈꯣꯏ ꯁꯥꯕ ꯌꯥꯔꯣꯏ ꯍꯥꯏꯔꯤꯁꯤꯁꯨ ꯑꯩꯈꯣꯏꯅ ꯒꯣꯔꯃꯦꯟ ꯑꯃꯁꯨ ꯌꯦꯡꯕ ꯆꯪꯉꯤꯀꯣ꯫ ꯑꯗꯨꯅ ꯃꯣꯏꯒꯤ ꯑꯄꯥꯝꯕꯁꯨ ꯑꯩꯈꯣꯏ ꯇꯥꯕ ꯑꯃ ꯆꯪꯉꯤ꯫ ꯀꯨꯀꯤ ꯅꯥꯒꯥꯁꯤꯡꯒꯤ ꯏꯆꯤꯟ ꯏꯅꯥꯎꯁꯤꯡꯒꯤ ꯑꯄꯥꯝꯕ ꯇꯥꯕ ꯆꯪꯉꯤ꯫ ꯃꯣꯏꯒꯤꯁꯨ ꯃꯇꯦꯡ ꯄꯥꯡꯕ ꯑꯃ ꯆꯪꯉꯤ꯫ ꯑꯗꯨꯒꯤ ꯃꯅꯨꯡꯗ ꯑꯩꯈꯣꯏ ꯄꯥꯔꯇꯤꯀꯨꯂꯔ ꯑꯩꯈꯣꯏ ꯃꯩꯇꯩꯅ ꯁꯦꯡꯂꯕ ꯂꯥꯏꯐꯝꯂꯦꯟꯅ ꯉꯁꯤ ꯂꯥꯠꯆꯗ ꯂꯥꯛꯏꯕ ꯑꯗꯨꯒꯨꯝꯕ ꯆꯍꯤ ꯃꯤꯔꯣꯟ ꯆꯍꯤ ꯆꯥ ꯀꯌꯥꯗꯒꯤ ꯂꯥꯠꯇꯨꯅ ꯂꯥꯛꯑꯕ ꯑꯗꯨꯒꯨꯝꯕ ꯇꯥꯏꯕꯪ ꯃꯤꯔꯣꯟꯅ ꯉꯁꯤ ꯃꯤ ꯑꯣꯏꯅ ꯂꯥꯛꯄ ꯃꯇꯝꯗ ꯁꯒꯣꯜꯅꯗ ꯂꯥꯛꯄꯅꯤ, ꯑꯗꯒꯤ ꯑꯩꯈꯣꯏ ꯇꯥꯏꯕꯪ ꯃꯤꯔꯣꯟꯁꯤ ꯂꯥꯛꯈꯤꯕꯅꯤ ꯀꯥꯏꯅ ꯉꯁꯤ ꯊꯥꯖꯅ ꯂꯩꯔꯤꯕ ꯑꯗꯨꯒꯨꯝꯕ ꯁꯦꯡꯂꯕ ꯀꯧꯕ꯭ꯔꯨꯒꯤ ꯑꯩꯈꯣꯏꯒꯤ ꯂꯥꯏꯐꯝꯂꯦꯟ, ꯊꯣꯡꯒꯤ ꯂꯥꯏꯐꯝꯂꯦꯟ ꯀꯣ, ꯁꯤꯒꯨꯝꯕ ꯃꯌꯥꯝꯁꯤꯡꯁꯦ ꯒꯚꯔꯟꯃꯦꯟꯠꯅ ꯑꯊꯨꯕ ꯃꯇꯝꯗ ꯑꯩꯈꯣꯏꯗ ꯁꯤꯟꯅꯕꯤꯔꯒ ꯍꯥꯏꯇꯥꯔꯦꯀꯣ, ꯑꯩꯈꯣꯏꯒꯤ ꯏꯔꯥꯠ ꯊꯧꯅꯤ ꯇꯧꯖꯕ, ꯑꯩꯈꯣꯏꯅ ꯆꯍꯤꯒꯤ ꯉꯝꯖꯕ ꯍꯩꯄꯣꯠ ꯀꯥꯖꯕ, ꯂꯩꯄꯣꯠ ꯀꯥꯖꯕ, ꯈꯨꯔꯨꯝꯖꯕ, ꯑꯗꯨꯒꯤ ꯄꯣꯠꯁꯦ ꯑꯩꯈꯣꯏ ꯃꯣꯏ ꯄꯤꯕꯤꯒꯗꯧꯕꯅꯤ ꯑꯩꯈꯣꯏꯗꯀꯣ꯫ ꯑꯗꯨꯅ ꯁꯤꯒꯨꯝꯕ ꯃꯌꯥꯝꯁꯤ ꯊꯝꯃꯀꯥꯟꯗ ꯑꯗꯨꯒꯤ ꯍꯦꯟꯗꯣꯛꯇꯅ ꯑꯩꯈꯣꯏ ꯑꯔꯥꯟꯕ ꯍꯤꯁꯇ꯭ꯔꯤ ꯃꯌꯥꯝ ꯑꯃ ꯁꯥꯖꯤꯟꯗꯅ ꯉꯁꯤ ꯀꯩꯗꯧꯔꯦ? ꯑꯁ, ꯌꯥꯝ ꯉꯛꯏꯕꯕꯨ ꯌꯥꯏ꯫ ꯑꯩꯈꯣꯏꯒꯤ ꯃꯩꯇꯩꯒꯤ ꯂꯩꯖꯔꯤꯕ ꯁꯂꯥꯏ ꯇꯔꯦꯠꯀꯤ ꯑꯣꯏꯕ ꯀꯩꯅꯣꯁꯦ ꯃꯣꯏꯒꯤ ꯀꯨꯀꯤꯗꯒꯤ ꯀꯟꯚꯔꯠ ꯇꯧꯕꯅꯤ ꯀꯥꯏꯅ ꯏꯁꯤꯟ ꯈꯣꯠꯆꯤꯟꯗꯅ ꯉꯁꯤ ꯂꯥꯟꯅ ꯂꯥꯟꯅ ꯍꯤꯁꯇ꯭ꯔꯤ ꯁꯥꯖꯤꯜꯂꯀꯥꯟꯗ, ꯐꯣꯡꯖꯤꯜꯂꯀꯥꯟꯗ ꯉꯁꯤ ꯀꯩ ꯍꯥꯏꯅꯤ, ꯁꯥꯎꯅꯅꯕꯒꯤ ꯂꯝꯕꯤ ꯁꯤꯜꯂꯤꯁꯦ꯫ ꯃꯁꯤ ꯂꯣꯒꯤ ꯃꯇꯨꯡ ꯏꯟꯅ ꯑꯗꯨꯒꯨꯝꯕ ꯄ꯭ꯔꯣꯚꯣꯛ ꯇꯧꯅꯕ ꯍꯣꯠꯅꯔꯤꯕ, ꯂꯥꯟꯅ ꯍꯤꯁꯇ꯭ꯔꯤ ꯁꯦꯝꯖꯤꯜꯂꯤꯕ ꯀꯣ, ꯀ꯭ꯔꯥꯏꯝ ꯀ꯭ꯔꯤꯌꯦꯇꯔꯁꯤꯡꯁꯤ ꯇꯁꯦꯡꯅ ꯍꯥꯏꯔꯕꯗ ꯃꯁꯤ ꯂꯣꯒꯤ ꯃꯇꯨꯡ ꯏꯟꯅ ꯐꯥꯔ ꯄꯨꯜꯂꯒ ꯆꯞ ꯆꯥꯅ ꯃꯗꯨ ꯑꯦꯛꯁꯟ ꯂꯧꯈꯠꯐꯝ ꯆꯪꯉꯦꯕꯀꯣ꯫ ꯑꯗꯨꯅ ꯑꯦꯅꯤ ꯍꯤꯔꯝ ꯑꯃꯗ ꯑꯩꯈꯣꯏ ꯑꯪꯒ꯭ꯂꯣ ꯀꯨꯀꯤ ꯋꯥꯔ 1917, 1919 ꯂꯩꯇ꯭ꯔꯕ, ꯂꯩꯇꯦꯅ ꯍꯥꯏꯔꯤꯕ ꯑꯗꯨꯒꯨꯝꯕ ꯁꯦꯟꯇꯅꯔꯤ ꯒꯦꯠ ꯑꯊꯨꯕꯗ ꯂꯧꯊꯣꯛꯄꯤꯒꯗꯧꯕꯅꯤ ꯀꯣ, ꯂꯧꯊꯣꯛꯅꯕ ꯄ꯭ꯔꯣꯁꯦꯁ ꯇꯧꯕꯤꯒꯗꯧꯕꯅꯤ꯫ ꯑꯗꯨꯒ ꯉꯁꯥꯏꯒꯤ ꯗ꯭ꯔꯒꯀ ꯃꯔꯤ ꯂꯩꯅꯅ ꯇꯧꯔꯤꯕ, ꯉꯁꯥꯏꯒꯤ ꯊꯥꯖꯤꯜꯂꯤꯕ ꯃꯌꯥꯝꯁꯤꯡꯁꯤꯗ ꯆꯦꯟꯅꯔꯤꯕꯁꯤꯡꯁꯤ ꯑꯩꯈꯣꯏ ꯆꯞ ꯆꯥꯅ ꯑꯦꯛꯁꯟ ꯂꯧꯈꯠꯀꯗꯧꯕꯅꯤ꯫ ꯇꯥꯏꯒꯔ ꯔꯣꯗ, ꯖꯔꯃꯟ ꯔꯣꯗ ꯊꯣꯜꯂꯤꯕ ꯖꯒꯥ ꯖꯒꯥꯁꯤꯡꯁꯤꯁꯨꯅꯦ, ꯒꯚꯔꯟꯃꯦꯟꯠ ꯃꯁꯤ ꯑꯊꯨꯕ ꯃꯇꯝꯗ ꯃꯗꯨ ꯑꯣꯔꯗꯔ ꯑꯃ ꯊꯣꯛꯄꯤꯔꯀꯥꯟꯗ ꯂꯧꯊꯣꯛꯄꯤꯒꯗꯧꯕꯅꯤ꯫ ꯂꯧꯊꯣꯛꯑꯀꯥꯟꯗ ꯒꯚꯔꯟꯃꯦꯟꯠꯀꯤ ꯑꯩꯈꯣꯏ ꯃꯅꯨꯡꯗ ꯌꯥꯝ ꯐꯖꯕ ꯍꯤꯁꯇ꯭ꯔꯤ ꯑꯃ ꯂꯣꯏꯅꯅ ꯀꯣ, ꯑꯩꯈꯣꯏꯒꯤ ꯏꯄꯥ ꯏꯄꯨ ꯍꯥꯛꯇꯛꯇꯒꯤ ꯂꯣꯏꯅꯔꯛꯄ ꯃꯇꯝꯗ, ꯑꯩꯈꯣꯏ ꯏꯟꯗꯤꯖꯤꯅꯁ ꯑꯣꯏꯅ ꯂꯥꯛꯄ ꯃꯇꯝꯗ, ꯑꯩꯈꯣꯏ ꯑꯦꯅꯤ ꯀꯝꯃꯨꯅꯤꯇꯤ ꯑꯃꯒꯤ ꯀꯣ, ꯑꯩꯈꯣꯏ ꯍꯤꯡꯃꯤꯟꯅꯔꯤꯕ ꯃꯌꯥꯝꯁꯤꯒꯤ ꯃꯅꯨꯡꯁꯤꯗꯒꯤ ꯊꯣꯟꯕ ꯌꯥꯕ ꯃꯃꯤꯡ ꯀꯣ, ꯂꯧꯈꯠꯄ ꯌꯥꯕ ꯃꯃꯤꯡ, ꯃꯁꯛ ꯅꯥꯏꯔ ꯅꯥꯏꯔꯕ ꯑꯗꯨꯒꯨꯝꯕ ꯍꯤꯁꯇ꯭ꯔꯤꯅ ꯁꯥꯈꯤ ꯑꯣꯏꯕ ꯃꯌꯥꯝ ꯑꯃ ꯂꯥꯏꯔꯤꯛꯁꯤꯡꯗ ꯂꯧꯈꯠꯄꯤꯔꯀꯥꯟꯗ, ꯑꯦꯅꯤ ꯀꯝꯃꯨꯅꯤꯇꯤ ꯑꯣꯏꯕ ꯌꯥꯏ, ꯀꯩꯁꯨ ꯀꯥꯏꯗꯦ ꯀꯣ, ꯑꯣꯏꯅꯤꯡꯕ ꯑꯣꯏꯁꯅꯨ꯫ ꯑꯗꯨꯅ ꯉꯁꯥꯏꯒꯤ ꯃꯣꯏꯒꯤ ꯃꯔꯛꯁꯤꯡꯗꯒꯤ ꯃꯤꯌꯥꯝꯅ ꯌꯥꯅꯔꯒ, ꯍꯤꯁꯇ꯭ꯔꯤꯅ ꯌꯥꯅꯔꯒ ꯂꯩꯕ ꯄꯣꯠꯁꯤꯡ ꯃꯔꯛꯇꯨꯗꯒꯤ ꯂꯩꯕꯤꯔꯤꯕ ꯂꯩꯉꯥꯛꯁꯤꯡꯁꯤꯅ ꯃꯗꯣ ꯐꯖ ꯐꯖꯕ ꯃꯃꯤꯡ ꯊꯣꯟꯕꯤꯗꯅ, ꯉꯁꯥꯏꯒꯤ ꯐꯖ ꯐꯖꯕ ꯑꯗꯨ ꯄꯨꯋꯥꯔꯤꯒꯤ ꯂꯩꯔꯤꯕ ꯑꯗꯨꯒꯨꯝꯕ ꯇꯥꯡꯀꯛꯇ ꯆꯦꯟꯕ ꯌꯥꯔꯣꯏꯗꯕ, ꯀꯥꯟꯕ ꯌꯥꯔꯣꯏꯗꯕ ꯃꯌꯥꯝꯗꯨ ꯂꯧꯈꯠꯄꯤꯔꯀꯥꯟꯗ, ꯃꯃꯤꯡ ꯐꯖꯅ ꯊꯣꯟꯕꯤꯔꯒ, ꯑꯗꯨꯒ ꯂꯩꯔꯤꯕ ꯀꯝꯃꯨꯅꯤꯇꯤ ꯈꯨꯗꯤꯡꯃꯛꯁꯦ ꯂꯣꯏꯅ ꯐꯥꯎꯅꯕ ꯌꯥꯕ ꯃꯑꯣꯡꯗ ꯍꯥꯏꯇꯥꯔꯦꯀꯣ, ꯑꯃꯠꯇ ꯑꯣꯏꯅ ꯌꯥꯅꯕ ꯃꯑꯣꯡꯗ ꯊꯣꯟꯕꯤꯔꯀꯥꯟꯗ ꯁꯦꯝꯕꯤꯒꯗꯧꯕꯅꯦꯕ꯫ ꯑꯗꯨ ꯅꯠꯇꯗꯅ ꯉꯁꯥꯏꯒꯤ ꯄꯩꯁꯥ ꯈꯔ ꯄꯥꯏꯔꯒ, ꯑꯩ ꯁꯪꯒ ꯈꯔ ꯂꯩꯔꯦ, ꯅꯣꯡꯃꯩ ꯈꯔ ꯄꯥꯏꯔꯒ, ꯒꯨꯟꯗꯥ ꯈꯔ ꯇꯧꯔꯒ, ꯑꯗꯒꯤ ꯇꯦꯔꯣꯔꯤꯁ ꯊꯕꯛ ꯇꯧꯔꯀꯥꯟꯗ ꯃꯥꯏ ꯃꯃꯤꯡ ꯊꯣꯟꯒꯗꯕꯅꯤ ꯍꯥꯏꯇꯥꯔꯒꯗꯤ, ꯍꯥꯟꯅꯒꯤ ꯏꯄꯥ ꯏꯄꯨꯒꯤ ꯍꯤꯁꯇ꯭ꯔꯤ ꯃꯌꯥꯝꯁꯤ ꯅꯝꯁꯤꯟꯒꯦ ꯍꯥꯏꯕ ꯅꯠꯇ꯭ꯔꯣ? ꯑꯗꯨꯗꯤ ꯌꯥꯒꯗ꯭ꯔꯥ ꯌꯥꯔꯣꯏꯗ꯭ꯔꯥ ꯍꯥꯏꯁꯦ ꯃꯁꯤ ꯂꯣꯒꯤ ꯃꯇꯨꯡ ꯏꯟꯅ ꯑꯩꯈꯣꯏ ꯗꯤꯁꯥꯏꯠ ꯇꯧꯕ ꯇꯥꯏꯌꯦꯕ꯫ ꯑꯗꯨꯅ ꯑꯗꯨꯒꯨꯝꯕ ꯖꯔꯃꯟ ꯍꯥꯏꯔꯤꯕ ꯅꯤꯄꯥ, ꯑꯗꯨꯒꯨꯝꯕ ꯇꯥꯏꯒꯔ ꯍꯥꯏꯔꯤꯕ ꯅꯤꯄꯥꯁꯤ ꯇꯁꯦꯡꯅ ꯃꯅꯤꯄꯨꯔꯗ ꯑꯦꯁ ꯄꯔ ꯂꯣꯒꯤ ꯋꯥꯡꯃꯗ ꯊꯕꯛ ꯇꯧꯔꯕ ꯇꯦꯔꯣꯔꯤꯁꯀꯤ ꯑꯦꯛ ꯇꯧꯔꯤꯕ ꯑꯗꯨꯒꯨꯝꯕ ꯃꯤꯑꯣꯏꯁꯤꯡ ꯑꯃꯅꯦꯕ꯫ ꯃꯣꯏꯁꯤꯡꯗꯨ ꯃꯃꯤꯡ ꯊꯣꯟꯖꯤꯟꯕ ꯍꯥꯏꯁꯦ, ꯃꯁꯤꯗ ꯂꯩꯉꯥꯛꯅ ꯌꯥꯔ ꯂꯩꯕ ꯍꯥꯏꯁꯦ, ꯇꯁꯦꯡꯅ ꯉꯁꯥꯏ ꯑꯦꯔꯤꯌꯥꯁꯤꯗ ꯀꯟꯁꯄꯤꯔꯦꯁꯤ ꯂꯧꯊꯣꯛꯅꯕ ꯃꯥꯟꯕ ꯄꯣꯠ ꯑꯃ ꯌꯥꯎꯋꯦ ꯍꯥꯏꯕꯁꯤꯃꯁꯨ ꯑꯩꯈꯣꯏ ꯍꯥꯏꯕ ꯉꯝꯃꯣꯏꯕꯀꯣ꯫ ꯑꯗꯨꯅ ꯑꯗꯨꯗ ꯍꯦꯟꯗꯣꯛꯄ ꯑꯩꯈꯣꯏ ꯆꯍꯤ ꯁꯥꯡꯈ꯭ꯔꯕ, ꯆꯍꯤ 4500ꯒꯤ ꯄꯨꯋꯥꯔꯤ ꯂꯩꯔꯤꯕ ꯃꯅꯤꯄꯨꯔꯒꯤ ꯄꯨꯋꯥꯔꯤ ꯍꯤꯁꯇ꯭ꯔꯤ ꯃꯅꯨꯡꯗ ꯅꯥꯒꯥꯁꯨ ꯑꯣꯏꯁꯅꯨ ꯀꯣ, ꯑꯦꯅꯤ ꯐꯨꯔꯨꯞ, ꯃꯩꯇꯩ ꯄꯥꯉꯜꯁꯨ ꯑꯣꯏꯁꯅꯨ, ꯑꯗꯣ ꯑꯇꯣꯞ ꯑꯇꯣꯞꯄ ꯐꯨꯔꯨꯞ ꯃꯆꯥ ꯂꯩꯍꯧꯔꯤ ꯃꯌꯥꯝꯁꯤꯒꯤ ꯃꯅꯨꯡꯁꯤꯗ ꯑꯩꯈꯣꯏ ꯍꯤꯡꯃꯤꯟꯅꯔꯛꯄ, ꯋꯥꯃꯤꯟꯅꯔꯛꯄ, then ꯑꯃꯅ ꯉꯁꯥꯏꯒꯤ ꯍꯤꯁꯇ꯭ꯔꯤꯗ ꯕꯥꯎꯟ ꯇꯧꯔꯛꯄ ꯃꯌꯥꯝ ꯌꯥꯎꯔꯤꯕꯀꯣ꯫ ꯑꯗꯨꯒꯨꯝꯕ ꯃꯌꯥꯝꯗꯨꯒꯤ, ꯑꯍꯜ ꯂꯃꯟ ꯃꯌꯥꯝꯗꯨꯒꯤ ꯑꯣꯏꯕ ꯉꯁꯥꯏ ꯃꯃꯤꯡ ꯃꯊꯥ ꯂꯧꯈꯠꯄꯤꯗꯅ ꯑꯩꯈꯣꯏ ꯃꯔꯝ ꯆꯥꯅ ꯆꯥꯅ ꯃꯥꯒꯤ ꯊꯣꯟꯐꯝ ꯊꯣꯛꯄ ꯃꯃꯤꯡ ꯊꯣꯟꯕꯤꯔꯀꯥꯟꯗ ꯌꯥꯅꯕ ꯌꯥꯕ ꯃꯑꯣꯡ ꯍꯥꯏꯇꯥꯔꯦꯀꯣ, ꯇꯧꯕꯤꯔꯀꯥꯟꯗ ꯅꯨꯡꯁꯤꯅꯅꯕ ꯂꯝꯕꯤ ꯁꯤꯟꯕꯗ ꯑꯗꯨꯒꯤ ꯊꯧꯗꯥꯡ ꯂꯧꯕꯤꯌꯨ꯫ ꯑꯗꯨ ꯅꯠꯇꯗꯅ ꯉꯁꯥꯏ ꯁꯤꯒꯨꯝꯕ ꯂꯝꯍꯦꯟ ꯇꯨꯍꯦꯟꯕ ꯃꯌꯥꯝꯗꯨꯅ ꯇꯧꯔꯤꯕ ꯊꯕꯛꯁꯤꯡꯁꯤꯒꯤ ꯑꯣꯏꯕ ꯄꯣꯠꯇ ꯁꯨꯝ ꯆꯠ ꯇꯥꯔꯒꯗꯤ ꯃꯁꯦ ꯇꯁꯦꯡꯅ ꯑꯩ ꯍꯥꯏꯖꯔꯤꯁꯤꯅꯤ, ꯉꯁꯥꯏꯒꯤ ꯑꯄꯤꯛꯄꯗꯒꯤ, ꯃꯩꯔꯤꯛꯄꯤꯗꯒꯤ ꯃꯩꯖꯥꯎꯕꯤ ꯍꯧꯕ ꯍꯥꯏꯗꯣ꯫ ꯇꯉꯥꯏ ꯐꯗꯅ ꯈꯖꯤꯛ ꯈꯖꯤꯛ ꯅꯥꯒꯥꯒꯤ ꯏꯆꯤꯟ ꯏꯅꯥꯎꯁꯤꯡꯅ ꯄꯥꯝꯃꯤꯕ ꯗꯤꯃꯥꯟꯁꯦ ꯇꯁꯦꯡꯅ ꯃꯁꯥꯒꯤ ꯇꯣꯉꯥꯟꯕ ꯚꯦꯁꯇꯦꯗ ꯏꯟꯇꯔꯦꯁꯀꯤ ꯋꯥ ꯅꯠꯇꯦꯕ ꯁꯤ꯫ ꯇꯁꯦꯡꯅ ꯈꯠꯅꯅꯤꯡꯗꯕ ꯀꯣ, ꯇꯨꯡ ꯀꯣꯏꯅ ꯃꯣꯏꯅ ꯍꯦꯛ ꯐꯝꯕ ꯆꯠꯂꯒ ꯍꯤꯞꯄ ꯆꯠꯂꯦꯅ ꯃꯣꯏꯅ ꯈꯣꯡꯐꯝ ꯑꯃ ꯊꯥꯡꯖꯤꯜꯂ ꯃꯇꯨꯡꯗ ꯍꯌꯦꯡ ꯑꯃꯨꯛ ꯈꯨꯟꯗꯥꯃꯤꯟꯅꯔꯤꯕ ꯅꯥꯒꯥꯒꯤ ꯏꯆꯤꯟ ꯏꯅꯥꯎꯁꯤꯗ ꯍꯥꯏꯔꯤꯕ ꯉꯁꯥꯏ ꯌꯥꯎꯔꯤꯕ ꯑꯩꯈꯣꯏꯒꯤ ꯉꯁꯥꯏꯒꯤ ꯂꯩꯔꯤꯕꯁꯦ ꯁꯥꯗꯨꯏ ꯀꯕꯨꯏ ꯀꯥꯏꯅ ꯂꯩꯔꯤꯕꯀꯣ, ꯑꯗꯒꯤ ꯂꯣꯛꯇꯥꯛ ꯈꯣꯡꯕꯥꯟꯗ ꯂꯩꯔꯤꯕ, ꯃꯣꯏꯒꯤ ꯂꯩꯃꯇꯥꯛꯇ ꯂꯩꯔꯤꯕ ꯆꯨꯔꯥꯆꯥꯟꯄꯨꯔꯁꯤ ꯑꯥꯏꯃꯣꯟ ꯃꯆꯥ ꯃꯆꯥ ꯅꯥꯒꯥ, ꯆꯤꯔꯨ ꯅꯥꯒꯥ, ꯀꯣꯝ ꯅꯥꯒꯥ, ꯑꯗꯩ ꯏꯟꯄꯨꯏ ꯅꯥꯒꯥ, ꯀꯣꯏꯔꯦꯡ ꯅꯥꯒꯥ, ꯑꯗ ꯆꯣꯊꯦ ꯅꯥꯒꯥ, ꯍꯌꯦꯡ ꯐꯨꯔꯨꯞ ꯃꯆꯥ ꯃꯆꯥ ꯂꯩꯔꯤꯕ ꯃꯌꯥꯝꯁꯤꯡꯁꯦ ꯍꯌꯦꯡ ꯑꯁꯤ ꯃꯣꯏꯒꯤ ꯃꯌꯥꯗ, ꯃꯣꯏꯒꯤ ꯑꯅꯛꯄ ꯖꯒꯥꯗ ꯂꯩꯁꯤꯜꯂꯀꯥꯟꯗ ꯀꯩꯗꯧꯔꯦ? ꯅꯝꯅ ꯍꯥꯗꯅ ꯑꯗꯨꯝ ꯈꯠꯅ ꯆꯩꯅꯕ ꯍꯧꯕ, ꯙꯝꯀꯥ ꯇꯧꯕ, ꯅꯣꯡꯃꯩꯅ ꯅꯝꯕꯤꯕ, ꯐꯨ ꯆꯩ ꯇꯧꯕꯤꯕ, ꯄꯩꯁꯥ ꯃꯨꯟꯕ, ꯑꯗꯒꯤ ꯙꯝꯀꯥ ꯑꯗꯨꯝ ꯁꯛꯈꯥꯏꯕ, ꯆꯠꯊꯔꯛꯀꯗꯧꯕ ꯃꯌꯥꯝꯗꯨ ꯃꯣꯏ ꯈꯪꯉꯦꯕꯀꯣ꯫ ꯑꯗꯨ ꯃꯌꯥꯝꯗꯨ ꯇꯧꯍꯟꯅꯤꯡꯗꯕꯗꯒꯤ, ꯇꯨꯡꯗ ꯂꯥꯛꯀꯗꯧꯕ ꯄꯣꯠꯇꯣ ꯑꯣꯟꯁꯤꯟꯍꯟꯅꯤꯡꯗꯕꯗꯒꯤ ꯃꯣꯏꯒꯤ ꯑꯣꯏꯕ ꯑꯦꯔꯤꯌꯥꯗ ꯊꯝꯕꯤꯒꯅꯨ, ꯃꯐꯝ ꯆꯥꯕ ꯖꯒꯥꯗ ꯄꯨꯊꯣꯛꯄꯤꯈꯣ ꯍꯥꯏꯕꯁꯤ ꯃꯣꯏꯁꯨ ꯍꯥꯏꯐꯝ ꯊꯣꯛꯄꯅꯦꯕ ꯁꯤꯗꯤꯀꯣ꯫ ꯑꯗꯨꯅ ꯁꯤꯒꯨꯝꯕ ꯃꯌꯥꯝ, ꯃꯤ ꯑꯃꯅ ꯄꯥꯝꯗ꯭ꯔꯦ, ꯎꯅꯅꯤꯡꯗ꯭ꯔꯦ, ꯅꯠꯇ꯭ꯔꯒꯅ ꯊꯝꯕꯤꯒꯅꯨ ꯍꯥꯏꯔꯤꯁꯤꯒꯤ ꯃꯔꯝꯁꯦ, ꯁꯤꯁꯨ ꯒꯣꯔꯃꯦꯟꯅ ꯀꯨꯞꯅ ꯌꯦꯡꯕꯤꯕ ꯑꯃ ꯆꯪꯉꯦ ꯍꯥꯏꯕꯅꯤꯗ ꯑꯩꯈꯣꯏ ꯍꯥꯏꯖꯕ ꯄꯣꯠꯇꯣ꯫ ꯑꯗꯨꯅ ꯂꯩꯔꯤꯕ ꯃꯌꯥꯝꯁꯤꯡꯁꯦ ꯑꯩꯈꯣꯏ ꯈꯨꯟꯗꯥꯃꯤꯟꯅꯔꯤꯕ ꯐꯨꯔꯨꯞ ꯈꯨꯗꯤꯡꯃꯛꯁꯤ ꯑꯃꯠꯇ ꯑꯣꯏꯅ ꯅꯨꯡꯁꯤꯅꯅꯕ ꯂꯝꯕꯤ ꯑꯃ ꯄꯨꯁꯤꯟꯅꯕ ꯍꯣꯠꯅꯁꯤ ꯍꯥꯏꯇꯥꯔꯒꯗꯤ, ꯃꯌꯥꯝꯁꯤꯅ ꯄꯥꯝꯃꯤꯕ ꯄꯣꯠꯁꯦ ꯀꯔꯤꯅꯣ ꯍꯥꯏꯕꯁꯦ ꯑꯩꯈꯣꯏ ꯀꯨꯞꯅ ꯌꯦꯡꯕꯤꯔꯀꯥꯟꯗ ꯑꯗꯨꯒꯤ ꯑꯣꯏꯕ ꯗꯤꯁꯤꯖꯟ ꯑꯃ ꯂꯧꯕꯤꯕ ꯑꯃ ꯆꯪꯉꯦꯕ ꯁꯦꯟꯇ꯭ꯔꯦꯜ ꯂꯩꯉꯥꯛꯅ, ꯃꯅꯤꯄꯨꯔ ꯂꯩꯉꯥꯛꯅꯀꯣ꯫ ꯑꯗꯨ ꯗꯤꯁꯤꯖꯟꯗꯨ ꯂꯧꯗꯕꯤꯗ ꯑꯩꯈꯣꯏꯒꯤ ꯌꯥꯅꯅꯕ ꯍꯣꯠꯅꯕ ꯃꯇꯝꯗ ꯉꯁꯥꯏꯒꯤ ꯌꯥꯅ ꯌꯥꯅꯕ ꯆꯠ ꯇꯥꯔꯒꯗꯤ ꯃꯗꯨꯒꯤ ꯑꯣꯏꯕ ꯀꯟꯁꯤꯀ꯭ꯋꯦꯟꯁꯇꯨꯅ ꯃꯔꯝ ꯑꯣꯏꯔꯀꯥꯟꯗ ꯑꯩꯈꯣꯏ ꯑꯔꯣꯏꯕꯗꯗꯤ ꯀꯩꯗꯧꯔꯦ? ꯃꯩꯔꯤꯛꯄꯤꯗꯒꯤ ꯃꯩꯖꯥꯎꯕꯤ ꯍꯧꯔꯛꯑꯦꯅꯀꯣ꯫ ꯑꯩꯈꯣꯏ ꯊꯤꯡꯕ ꯉꯝꯃꯣꯏꯗꯕ ꯑꯗꯨꯒꯨꯝꯕ ꯏꯆꯦꯜ ꯑꯃ ꯂꯥꯛꯅꯕꯁꯨ ꯌꯥꯏꯑꯕꯀꯣ꯫ ꯑꯗꯨꯒꯤ ꯏꯟꯚꯥꯏꯇꯦꯁꯟꯗꯣ ꯁꯦꯟꯇꯔ ꯂꯩꯉꯥꯛꯅ ꯃꯗꯨ ꯁꯤꯟꯕꯤꯗꯅꯕ ꯍꯣꯠꯅꯕꯤꯕ ꯐꯩ ꯍꯥꯏꯕ ꯋꯥꯐꯝꯁꯦ ꯍꯥꯏ ꯊꯝꯖꯒꯦ꯫